ꯄ꯭ꯔꯣꯇꯦꯁꯇꯔꯁꯤꯡ ꯑꯗꯨꯗ ꯑꯩꯈꯣꯏꯒꯤ ꯉꯔꯥꯡ ꯅꯍꯥꯟꯗꯒꯤ ꯉꯁꯤ 4-5ꯅꯤꯁꯤꯗ ꯑꯩꯈꯣꯏꯅ ꯎꯔꯤꯕ, ꯑꯩꯈꯣꯏꯅ ꯇꯣꯉꯥꯟ ꯇꯣꯉꯥꯟꯕ ꯁꯒꯣꯜꯕꯟꯗ, ꯁꯤꯡꯖꯃꯩꯗ, ꯈꯨꯔꯥꯏ ꯂꯝꯂꯣꯡꯗ, ꯅꯠꯇ꯭ꯔꯒ ꯑꯇꯩ ꯑꯇꯩ ꯃꯐꯝꯁꯤꯡꯗ ꯑꯩꯈꯣꯏꯅ ꯎꯔꯤꯕ ꯁꯦꯀꯨꯔꯤꯇꯤꯁꯤꯡꯗ ꯀꯃꯥꯏꯅ ꯍꯦꯟꯗꯜ ꯇꯧꯏꯁꯦ ꯑꯩꯈꯣꯏꯅ ꯎꯔꯦꯕ꯫ ꯑꯗ ꯁꯤ ꯄꯣꯠꯁꯦ ꯆꯤꯡꯗ ꯇꯧꯗ꯭ꯔꯤꯁꯦ ꯀꯔꯤꯒꯤꯅꯣ? ꯇꯝꯄꯥꯛꯇꯁꯨ ꯇꯧꯕꯤꯌꯣ, ꯆꯤꯡꯗꯁꯨ ꯇꯧꯕꯤꯌꯣꯕ ꯆꯞ ꯃꯥꯟꯅꯅ꯫ ꯑꯗ ꯆꯤꯡꯗꯨꯒꯤꯁꯨ, ꯆꯤꯡꯗ ꯂꯩꯔꯤꯕ ꯃꯐꯝꯁꯤꯡ ꯑꯗꯨꯗ ꯀꯅꯥꯒꯨꯝꯕ ꯑꯥꯏꯟ ꯀꯥꯏꯅ ꯀ꯭ꯔꯤꯃꯤꯅꯦꯜ ꯑꯦꯛꯇꯤꯚꯤꯇꯤꯁ ꯇꯧꯔꯛꯏꯕ ꯑꯃꯁꯨꯡ ꯇꯧꯔꯛꯀꯗꯕꯁꯤꯡ ꯑꯗꯨꯗꯒꯤ ꯑꯩꯈꯣꯏꯒꯤ ꯏꯅꯣꯁꯦꯟ ꯄꯤꯄꯜꯁꯤꯡꯁꯦ ꯉꯥꯛ ꯁꯦꯟꯕ ꯉꯝꯅꯅꯕ ꯆꯞ ꯆꯥꯕ ꯁꯦꯀꯨꯔꯤꯇꯤꯒꯤ ꯃꯦꯖꯔꯁꯇꯣ ꯃꯗꯨ ꯂꯧꯈꯠꯂꯒ ꯊꯝ ꯉꯝꯗ꯭ꯔꯤꯁꯦ ꯀꯔꯤꯒꯤꯅꯣ? ꯑꯗꯨ ꯑꯣꯏꯇꯥꯔꯒꯗꯤ ꯒꯚꯔꯟꯃꯦꯟ ꯑꯣꯐ ꯏꯟꯗꯤꯌꯥꯅ ꯃꯥꯒꯤ ꯖꯤꯑꯣ ꯄꯣꯂꯤꯇꯤꯀꯦꯜꯒꯤ ꯑꯣꯏꯕ ꯏꯟꯇꯔꯦꯁꯇ ꯁꯥꯟꯅꯕ ꯒꯦꯝ ꯄ꯭ꯂꯥꯟ ꯑꯃꯈꯛꯀꯤ ꯑꯗꯨꯝꯕ ꯏꯟꯇꯔꯦꯁ ꯑꯗꯣ ꯁꯥꯔꯚ ꯇꯧꯅꯅꯕꯒꯤꯗꯃꯛꯇ ꯃꯅꯤꯄꯨꯔ ꯒꯚꯔꯟꯃꯦꯟ ꯑꯁꯤꯅ ꯒꯚꯔꯟꯃꯦꯟ ꯑꯣꯐ ꯏꯟꯗꯤꯌꯥꯗ ꯄꯄꯦꯠ ꯑꯣꯏꯅ ꯂꯩꯕꯗꯒꯤ ꯉꯁꯤꯒꯤ ꯁꯤꯒꯨꯝꯕ ꯁꯦꯀꯨꯔꯤꯇꯤꯒꯤ ꯃꯦꯖꯔꯁꯦ ꯆꯞ ꯆꯥꯅ ꯄꯥꯏꯈꯠꯄ ꯉꯝꯗ꯭ꯔꯤꯕ꯭ꯔꯥ ꯍꯥꯏꯕꯁꯦ ꯑꯩꯈꯣꯏ ꯈꯪꯕ ꯇꯥꯕꯅꯦꯕ ꯁꯤꯗꯤ꯫ ꯑꯗꯨ ꯑꯣꯏꯇꯥꯔꯒꯗꯤ ꯑꯩꯈꯣꯏꯒꯤ ꯖꯦꯅꯦꯔꯦꯁꯟꯁꯦ ꯀꯟꯒꯦ ꯍꯥꯏꯕ ꯇꯥꯔꯒꯗꯤ ꯁꯤꯒꯤ ꯄꯣꯂꯤꯇꯤꯀꯦꯜ ꯋꯤꯜꯁꯤꯅꯗꯤ, ꯁꯤꯒꯤ ꯄꯣꯂꯤꯇꯤꯀꯦꯜ ꯗꯤꯇꯔꯃꯤꯅꯦꯁꯟꯁꯤꯅꯗꯤ ꯑꯩꯈꯣꯏ ꯖꯦꯅꯦꯔꯦꯁꯟꯁꯤ ꯀꯟꯕ ꯉꯝꯒꯗꯧꯔꯤꯕ꯭ꯔꯥ ꯍꯥꯏꯕ ꯋꯥꯍꯪ, ꯑꯆꯧꯕ ꯋꯥꯍꯪ ꯑꯃ ꯊꯣꯔꯛꯀꯗꯧꯔꯤꯕ꯫ ꯑꯗꯨꯅ ꯁꯤꯒꯤ ꯋꯥꯈꯜꯂꯣꯟ ꯁꯤꯗꯩꯁꯤꯗ ꯑꯩꯈꯣꯏꯒꯤ ꯂꯝꯗꯝꯁꯤꯗ ꯂꯩꯔꯤꯕ ꯀꯥꯡꯂꯨꯞ ꯈꯨꯗꯤꯡꯃꯛꯀꯤ ꯃꯤꯌꯥꯝꯁꯤꯅ ꯀꯝꯃꯨꯅꯤꯇꯤ ꯂꯥꯏꯟꯗ ꯑꯩꯈꯣꯏ ꯁꯤꯗꯩꯁꯤꯗ ꯑꯩꯈꯣꯏ ꯍꯨ ꯇꯣꯛꯁꯤꯛ ꯑꯣꯏꯕ ꯑꯥꯏꯗꯤꯌꯣꯂꯣꯖꯤ ꯃꯌꯥꯝ ꯑꯃ ꯆꯥꯁꯜꯂꯨꯔꯒ ꯄꯤꯛꯈ꯭ꯔꯕ ꯂꯝꯗꯝ ꯃꯆꯦꯠ ꯁꯤꯗꯩꯁꯤꯗ ꯑꯩꯈꯣꯏ ꯃꯁꯦꯟꯁꯤꯒꯤ ꯐ꯭ꯌꯨꯆꯔꯁꯦ ꯃꯥꯡꯅꯅꯕꯒꯤ ꯇꯣꯉꯥꯟ ꯇꯣꯉꯥꯟꯕ ꯂꯥꯂꯣꯡ ꯃꯌꯥꯝ ꯑꯃꯁꯨ ꯃꯈꯥ ꯇꯥꯅ ꯂꯥꯛꯄ ꯌꯥꯏꯑꯕ꯫ ꯑꯩꯈꯣꯏꯁꯨ ꯇꯣꯉꯥꯟ ꯇꯣꯉꯥꯟꯕ ꯁꯣꯔꯁꯇꯒꯤ ꯇꯥꯖꯕ ꯃꯌꯥꯝ ꯑꯃ ꯂꯩ꯫ ꯑꯔꯣꯟꯕ ꯑꯃꯁꯨꯡ ꯑꯐꯣꯡꯕ ꯂꯦꯚꯦꯜꯗ ꯈꯠꯅꯗ꯭ꯔꯤꯕ ꯀꯥꯡꯂꯨꯞ ꯃꯌꯥꯝꯁꯤꯁꯨ ꯈꯠꯅꯍꯟꯅꯅꯕ ꯑꯅꯧꯕ ꯂꯥꯂꯣꯡ ꯃꯌꯥꯝ ꯑꯃ ꯂꯥꯛꯄ ꯌꯥꯕꯒꯤ ꯑꯀꯤꯕꯁꯨ ꯂꯩꯌꯦꯕꯀꯣ꯫ ꯃꯁꯤ ꯑꯩꯈꯣꯏꯒꯤ ꯃꯤꯌꯥꯝꯁꯤꯅ ꯑꯩꯈꯣꯏ ꯏꯁꯥꯅ ꯏꯁꯥꯒꯤ ꯑꯣꯏꯕ ꯖꯦꯅꯦꯔꯦꯁꯟꯁꯦ ꯃꯁꯤ ꯏꯁꯥꯅ ꯏꯁꯥꯕꯨ ꯖꯤꯅꯣꯁꯥꯏꯠ ꯇꯧꯖꯕꯒꯨꯝꯅ ꯊꯣꯛꯀꯗꯕ ꯑꯩꯈꯣꯏ ꯇꯥꯡꯀꯛ ꯑꯃ ꯂꯥꯛꯏ꯫ ꯌꯥꯝ ꯐꯖꯅ ꯑꯩꯈꯣꯏꯒꯤ ꯃꯤꯌꯥꯝꯁꯤꯅ ꯀꯤꯌꯔ ꯂꯧꯍꯧꯗ꯭ꯔꯒꯗꯤ ꯑꯩꯈꯣꯏ ꯐ꯭ꯌꯨꯆꯔꯁꯤ ꯌꯥꯝ ꯆꯃꯝꯅꯒꯗꯧꯔꯤ꯫ ꯑꯗꯨꯅ ꯉꯥꯏꯍꯥꯛ ꯉꯥꯏꯍꯥꯛꯀꯤ ꯑꯣꯏꯕ ꯑꯩꯈꯣꯏꯒꯤ ꯄꯦꯟꯗꯕꯒꯤ ꯈꯣꯜꯂꯥꯎ ꯈꯔ ꯂꯥꯎꯕ, ꯂꯝꯕꯤꯗ ꯈꯔ ꯑꯩꯈꯣꯏ ꯂꯥꯎꯈꯣꯡꯕ ꯁꯤꯈꯛꯅꯗꯤ ꯑꯩꯈꯣꯏꯒꯤ ꯑꯣꯏꯕ ꯑꯗꯨꯒꯨꯝꯕ ꯂꯩꯔꯤꯕ ꯀꯃꯟ ꯄ꯭ꯔꯣꯕ꯭ꯂꯦꯝꯁꯦ ꯃꯁꯤ ꯂꯧꯊꯔꯒ ꯃꯇꯝ ꯄꯨꯝꯅꯃꯛꯀꯤ ꯑꯣꯏꯕ ꯑꯩꯈꯣꯏ ꯁꯣꯂꯨꯁꯟ ꯑꯃ ꯄꯨꯔꯛꯄ ꯉꯝꯅꯤ ꯍꯥꯏꯕꯁꯦ ꯑꯩꯈꯣꯏ ꯃꯤꯌꯥꯝꯅ ꯊꯥꯖꯕꯤꯔꯤꯕ꯭ꯔꯥ ꯊꯥꯖꯕꯤꯗ꯭ꯔꯕ꯭ꯔꯥ? ꯉꯁꯤ ꯅꯦꯄꯥꯜ ꯍꯣꯡꯈ꯭ꯔꯦ, ꯉꯁꯤ ꯕꯪꯒ꯭ꯂꯥꯗꯦꯁ ꯍꯣꯡꯈ꯭ꯔꯦ, ꯉꯁꯤ ꯃꯥꯂꯦꯝꯒꯤ ꯂꯩꯄꯥꯛ ꯀꯌꯥ ꯑꯃ ꯃꯤꯌꯥꯝꯒꯤ ꯃꯥꯁ ꯑꯞꯔꯥꯏꯖꯤꯡꯅ ꯃꯔꯝ ꯑꯣꯏꯔꯒ ꯍꯣꯡꯈ꯭ꯔꯦ꯫ ꯑꯩꯈꯣꯏꯒꯤ ꯃꯤꯌꯥꯝꯅ ꯑꯅꯧꯕ ꯑꯩꯈꯣꯏꯒꯤ ꯄꯣꯂꯤꯇꯤꯀꯦꯜ ꯗꯥꯏꯃꯦꯟꯁꯟ ꯑꯃꯒꯤꯗꯃꯛꯇ, ꯑꯅꯧꯕ ꯄꯣꯂꯤꯇꯤꯀꯦꯜ ꯗꯥꯏꯅꯥꯃꯤꯛꯁ ꯑꯃꯒꯤꯗꯃꯛꯇ ꯑꯩꯈꯣꯏ ꯋꯥꯈꯜ ꯈꯟꯕ ꯃꯇꯝ ꯌꯧꯗ꯭ꯔꯤꯕ꯭ꯔꯥ? ꯃꯁꯤ ꯋꯥꯍꯪꯁꯤ ꯑꯩ ꯑꯔꯣꯏꯕ ꯑꯣꯏꯅ ꯃꯅꯤꯄꯨꯔꯒꯤ ꯃꯤꯌꯥꯝꯗ ꯊꯝꯖꯒꯦ꯫ ꯇ꯭ꯔꯣꯡꯂꯥꯎꯕꯤ ꯊꯧꯗꯣꯛꯀꯤ ꯃꯇꯨꯡꯗꯒꯤ ꯑꯩꯈꯣꯏ ꯂꯦꯞꯇꯅ ꯃꯤꯌꯥꯝꯒꯤ ꯄ꯭ꯔꯣꯇꯦꯁꯁꯦ ꯑꯗꯨꯝ ꯆꯪꯁꯤꯟ ꯆꯪꯁꯤꯜ ꯂꯥꯛꯄꯅꯤ꯫ ꯑꯗꯨꯕꯨ ꯈꯪ ꯈꯪꯍꯧꯗꯅ ꯉꯔꯥꯡꯁꯤ ꯑꯃꯨꯛꯀ ꯑꯩꯈꯣꯏꯒꯤ ꯇꯤ.ꯑꯦꯝ. ꯀꯁꯣꯝꯗ ꯑꯃꯨꯛ ꯑꯦꯝꯕꯨꯁ ꯑꯃꯨꯛꯀ ꯌꯥꯎꯁꯤꯜꯂꯛꯄ, ꯃꯤ ꯁꯤꯔꯛꯄ, ꯃꯤꯆꯝ ꯁꯤꯔꯛꯄ ꯊꯧꯗꯣꯛꯁꯤꯡ ꯑꯁꯤꯒ ꯃꯤꯌꯥꯝꯒꯤ ꯏꯍꯧꯁꯤꯗꯤ ꯅꯣꯡꯃ ꯅꯣꯡꯃꯒꯤ ꯇꯣꯉꯥꯟ ꯇꯣꯉꯥꯟꯕ ꯇꯝꯄꯥꯛꯀꯤ ꯃꯐꯝꯁꯤꯡꯗ ꯐꯨꯔꯨꯞ ꯈꯨꯗꯤꯡꯃꯛꯅ ꯁꯔꯨꯛ ꯌꯥꯔꯀꯥꯟꯗ ꯍꯧꯖꯤꯛ ꯑꯌꯨꯛ ꯅꯨꯡꯊꯤꯜ ꯅꯥꯏꯗꯅ ꯔꯦꯂꯤ ꯆꯠꯄ, ꯁꯤꯠ ꯏꯟ ꯄ꯭ꯔꯣꯇꯦꯁ ꯇꯧꯕ, ꯇꯣꯉꯥꯟ ꯇꯣꯉꯥꯟꯕ ꯏꯍꯧ ꯃꯌꯥꯝ ꯑꯃ ꯍꯧꯕ ꯂꯦꯞꯇ꯭ꯔꯤ꯫ ꯍꯥꯏꯔꯤꯕ ꯃꯤꯌꯥꯝꯅ ꯆꯪꯁꯤꯜꯂꯕ ꯏꯍꯧꯁꯤꯡꯁꯤꯗ ꯁꯦꯀ꯭ꯌꯨꯔꯤꯇꯤ ꯐꯣꯔꯁꯁꯤꯡꯒꯤ ꯀꯥ ꯍꯦꯟꯕ ꯊꯧꯑꯣꯡꯁꯤꯡ ꯆꯠꯊꯕꯒꯤ ꯚꯤꯗꯤꯑꯣꯁꯤꯡꯁꯨ ꯃꯤꯌꯥꯝꯅ ꯑꯗꯨꯝ ꯁꯣꯁꯤꯌꯦꯜ ꯃꯦꯗꯤꯌꯥꯗ ꯎꯅꯔꯤ ꯍꯥꯏꯕ ꯇꯥꯔꯦ ꯑꯣꯖꯥ꯫ ꯑꯩꯈꯣꯏꯒꯤ ꯃꯤꯌꯥꯝꯅ ꯆꯪꯁꯤꯜꯂꯤꯕ ꯈꯣꯡꯖꯪꯁꯤꯡꯁꯤꯗ ꯁꯦꯀ꯭ꯌꯨꯔꯤꯇꯤ ꯐꯣꯔꯁꯁꯤꯡꯅ ꯎꯠꯂꯤꯕ ꯊꯧꯑꯣꯡꯁꯤ ꯀꯃꯥꯏꯅ ꯌꯦꯡꯕ ꯑꯣꯖꯥ? ꯃꯉꯥꯟꯆꯥ, ꯍꯧꯖꯤꯛꯁꯤ ꯑꯩꯈꯣꯏꯒꯤ ꯄꯔꯤꯡ ꯅꯥꯏꯅ ꯆꯠꯊꯔꯛꯄ ꯍꯥꯏꯒꯗ꯭ꯔꯥ, ꯑꯩꯈꯣꯏꯒꯤ ꯌꯥꯝꯅ ꯁꯤꯁꯇꯦꯃꯦꯇꯤꯛ ꯑꯣꯏꯕ, ꯌꯥꯝꯅ ꯑꯔꯣꯟꯕ, ꯑꯗꯨꯒ ꯌꯥꯝ ꯇꯦꯛꯇꯤꯀꯦꯜ ꯑꯣꯏꯕ ꯑꯅꯧꯕ ꯋꯥꯔꯐꯤꯌꯔ ꯑꯃ ꯑꯩꯈꯣꯏꯒꯤ ꯃꯅꯤꯄꯨꯔꯒꯤ ꯂꯩꯃꯥꯏꯁꯤꯗꯩꯁꯤꯗ ꯑꯩꯈꯣꯏ ꯆꯠꯊꯔꯛꯄꯒꯤ ꯃꯑꯣꯡꯗꯨ ꯌꯥꯝ ꯐꯖꯅ ꯀ꯭ꯂꯤꯌꯥꯔ ꯑꯣꯏꯅ ꯑꯩꯈꯣꯏ ꯁꯨꯝ ꯅꯣꯡꯃ ꯅꯣꯡꯃꯒꯤ ꯁꯨꯝ ꯃꯌꯦꯛ ꯁꯦꯡꯉꯛꯄꯒꯨꯝꯕ ꯑꯃ ꯇꯧꯔꯛꯏ꯫ ꯑꯗꯨꯅ ꯍꯧꯈꯤꯕ 2023ꯗ ꯃꯦꯒꯤ ꯇꯥꯡ 3ꯗꯒꯤ ꯊꯣꯛꯂꯛꯈꯤꯕ ꯀ꯭ꯔꯥꯏꯁꯤꯁꯁꯦ, ꯁꯤꯗꯩꯁꯤꯗ ꯚꯥꯏꯑꯣꯂꯦꯟꯁ ꯌꯥꯎꯕ ꯀ꯭ꯔꯥꯏꯁꯤꯁꯁꯤꯗ ꯑꯩꯈꯣꯏꯒꯤ ꯃꯤꯌꯥꯝꯅ ꯌꯥꯝꯅ ꯄꯦꯟꯗꯅ, ꯑꯩꯈꯣꯏꯒꯤ ꯃꯤꯌꯥꯝꯅ ꯃꯇꯝ ꯄꯨꯝꯅꯃꯛꯇ ꯑꯩꯈꯣꯏ ꯌꯥꯝ ꯄꯦꯟꯗꯅ ꯑꯩꯈꯣꯏꯒꯤ ꯊꯃꯣꯏꯗ ꯌꯥꯝ ꯅꯥꯕ, ꯑꯩꯈꯣꯏꯅ ꯌꯥꯝꯅ ꯃꯨꯟꯅ ꯈꯟꯊꯔꯨꯕ ꯃꯇꯝꯗ, ꯃꯨꯟꯅ ꯌꯦꯡꯉꯨꯕ ꯃꯇꯝꯗ, ꯑꯩꯈꯣꯏ ꯁꯤꯗꯩꯁꯤꯗ ꯑꯩꯈꯣꯏ ꯏꯝꯄꯣꯖ ꯇꯧꯔꯤꯕ, ꯑꯩꯈꯣꯏ ꯃꯁꯦꯜꯒꯤ ꯃꯔꯛꯇ ꯑꯆꯧꯕ ꯀꯟꯐ꯭ꯂꯤꯛ ꯑꯃꯈꯛ ꯑꯩꯈꯣꯏꯗ ꯏꯝꯄꯣꯖ ꯇꯧꯕꯤꯔꯤꯕ ꯑꯃꯁꯨꯡ ꯃꯗꯨꯒꯤ ꯆꯩꯊꯦꯡꯗꯣ ꯑꯩꯈꯣꯏꯅ ꯃꯥꯌꯣꯛꯅꯔꯒ ꯂꯣꯏ ꯈꯝꯕ ꯅꯥꯏꯗꯅ ꯑꯩꯈꯣꯏꯅ ꯃꯗꯨꯒꯤ ꯑꯩꯈꯣꯏ ꯑꯋꯥꯕ ꯄꯣꯠꯂꯨꯝꯗꯣ ꯑꯩꯈꯣꯏꯒꯤ ꯀꯣꯛꯇ, ꯑꯩꯈꯣꯏ ꯄꯣꯠꯂꯨꯝꯗꯣ ꯑꯩꯈꯣꯏꯅ ꯁꯨꯝ ꯄꯨꯔꯒ ꯊꯥꯡꯉ ꯆꯠꯄ ꯑꯗꯨꯒꯨꯝꯕ ꯖꯦꯅꯦꯔꯦꯁꯟ ꯑꯃꯈꯛ, ꯑꯗꯨꯒꯨꯝꯕ ꯖꯥꯇꯤ ꯑꯃꯈꯛ ꯑꯩꯈꯣꯏ ꯃꯅꯤꯄꯨꯔꯤ ꯖꯥꯇꯤꯁꯤ ꯑꯣꯏꯍꯟꯕꯤꯔꯦ ꯍꯥꯏꯕꯒꯤ ꯑꯩꯈꯣꯏ ꯊꯃꯣꯏꯗ ꯂꯩꯔꯛꯄ ꯄꯦꯟꯗꯕꯒꯤ ꯆꯩꯅꯥꯗꯣ, ꯃꯗꯨ ꯑꯩꯈꯣꯏ ꯉꯁꯤꯁꯨ ꯑꯃꯨꯛꯀ ꯅꯧꯍꯧꯅꯅ ꯃꯁꯤ ꯀꯣꯛꯈ꯭ꯔꯗ꯭ꯔꯥ ꯍꯥꯏꯅ ꯈꯟꯕ ꯀꯥꯟꯗ, ꯃꯁꯤ ꯈꯔ ꯈꯔ ꯁꯨꯝ ꯐꯕꯒꯤ ꯂꯝꯕꯤ ꯑꯃꯗ ꯂꯥꯛꯀꯗꯣꯔꯤꯕ꯭ꯔꯥ ꯍꯥꯏꯅ ꯈꯤꯇꯪ ꯂꯤꯇꯜ ꯍꯣꯞ ꯑꯃ ꯑꯩꯈꯣꯏ ꯊꯃꯣꯏꯗ ꯐꯥꯎꯅꯔꯨꯔꯀꯥꯟꯁꯤꯗ, ꯑꯃꯨꯛꯀ ꯃꯗꯨꯒꯤ ꯄꯣꯠꯇꯣ ꯑꯃꯨꯛ ꯅꯧꯍꯧꯅꯅ ꯑꯃꯨꯛꯀ ꯑꯩꯈꯣꯏ ꯑꯅꯧꯕ ꯁꯛꯂꯣꯟ ꯑꯃꯗ, ꯑꯅꯧꯕ ꯇꯦꯛꯇꯤꯛꯁ ꯑꯃꯗ, ꯑꯅꯧꯕ ꯋꯥꯔꯐꯤꯌꯔ ꯑꯃꯗ ꯑꯩꯈꯣꯏ ꯃꯁꯤ ꯁꯨꯝ ꯆꯠꯊꯔꯛꯄꯒꯤ ꯄꯣꯠ ꯑꯃ ꯂꯥꯛꯑꯦ꯫ ꯃꯁꯤ ꯑꯩꯈꯣꯏꯒꯤ ꯃꯤꯌꯥꯝꯅ ꯑꯩꯈꯣꯏ ꯈꯪꯉꯤ, ꯍꯧꯈꯤꯕ 2023ꯗ ꯏꯔꯥꯡ ꯊꯣꯛꯂꯛꯄ ꯃꯇꯝꯁꯤꯗ ꯃꯅꯤꯄꯨꯔ ꯍꯥꯏꯕꯁꯤ ꯌꯥꯝꯅ ꯄꯤꯛꯄ ꯁ꯭ꯇꯦꯠ ꯑꯃꯅꯤ꯫ ꯑꯗꯨꯒ ꯃꯅꯤꯄꯨꯔꯒꯤ ꯃꯅꯨꯡꯗ ꯂꯩꯔꯤꯕ ꯍꯥꯟꯅꯅ ꯑꯣꯜꯔꯦꯗꯤ ꯗꯤꯄ꯭ꯂꯣꯏ ꯇꯧꯔꯒ ꯂꯩꯈ꯭ꯔꯕ ꯁꯦꯀꯨꯔꯤꯇꯤꯁꯦ, ꯃꯁꯤ ꯈꯛꯇꯅ ꯐꯖꯅ ꯐꯨꯜ ꯁ꯭ꯋꯤꯡꯗ ꯐꯖꯅ ꯋꯥꯔꯛ ꯇꯧꯕ ꯃꯇꯝꯗ ꯃꯅꯤꯄꯨꯔꯗ ꯁꯨꯝꯕ ꯚꯥꯏꯑꯣꯂꯦꯟꯁꯁꯦ ꯃꯁꯤ ꯀꯟꯇ꯭ꯔꯣꯜ ꯇꯧꯕ ꯍꯥꯏꯕꯁꯦ ꯋꯤꯊꯤꯟ ꯁꯣꯔꯠ ꯇꯥꯏꯝ ꯀꯟꯇ꯭ꯔꯣꯜ ꯇꯧꯕ ꯉꯝꯐꯝ ꯊꯣꯛꯏ ꯍꯥꯏꯕꯁꯦ ꯑꯩꯈꯣꯏ ꯃꯤꯌꯥꯝꯅ ꯈꯪꯉꯦꯕ꯫ ꯑꯗꯣ ꯅꯥꯀꯜ ꯑꯃꯔꯣꯝꯗ ꯑꯩꯈꯣꯏꯒꯤ ꯏꯟꯇꯦꯂꯤꯖꯦꯟꯁꯁꯦ ꯐꯦꯂꯔꯔꯕ ꯑꯩꯈꯣꯏꯁꯦ? ꯀꯃꯥꯏꯅ ꯑꯩꯈꯣꯏ ꯏꯟꯗꯤꯌꯥꯒꯤ ꯏꯟꯇꯦꯂꯤꯖꯦꯟꯁꯁꯦ ꯐꯦꯂꯔꯅꯤ ꯍꯥꯏꯗꯣꯏꯅꯣꯕ? ꯌꯦꯡꯁꯤ ꯃꯉꯟꯆꯥ, ꯑꯩꯈꯣꯏꯒꯤ ꯃꯥꯂꯦꯝꯗ ꯏꯟꯇꯦꯂꯤꯖꯦꯟꯁ ꯅꯦꯠꯋꯥꯛꯇ ꯏꯟꯗꯤꯌꯥꯁꯦ ꯀꯌꯥ ꯁꯨꯕꯗ ꯂꯩꯕꯅꯣ ꯍꯥꯏꯗꯣ ꯑꯩꯈꯣꯏ ꯃꯤꯌꯥꯝꯅ ꯍꯦꯟꯅ ꯈꯪꯕ ꯉꯥꯛꯇꯅꯤ ꯍꯧꯖꯤꯛ, ꯑꯗꯨꯝ ꯏꯂꯥꯏ ꯂꯥꯏꯅ ꯈꯪꯉꯤ꯫ ꯑꯗꯒꯤ ꯃꯤꯂꯤꯇꯔꯤ ꯄꯋꯥꯔꯗ ꯏꯟꯗꯤꯌꯥꯁꯦ ꯀꯌꯥ ꯁꯨꯕꯗ ꯂꯩꯕꯅꯣ ꯍꯥꯏꯁꯦ ꯑꯩꯈꯣꯏ ꯏꯂꯥꯏ ꯂꯥꯏꯅ ꯈꯪꯉꯤ꯫ ꯔꯤꯁꯦꯟꯠꯂꯤ ꯑꯩꯈꯣꯏ ꯏꯀꯨꯏ ꯀꯨꯏꯗ꯭ꯔꯤꯉꯩꯒꯤ ꯃꯃꯥꯡꯗ ꯄꯦꯒꯥꯁꯨꯁꯀꯤ ꯏꯁꯨꯅꯆꯤꯡꯕ ꯂꯩꯈꯤꯀꯣ꯫ ꯄꯦꯒꯥꯁꯨꯁ ꯍꯥꯏꯁꯦ ꯏꯟꯇꯦꯂꯤꯖꯦꯟꯁ ꯅꯦꯠꯋꯥꯛ ꯑꯃꯅꯤ꯫ ꯀꯌꯥꯝ ꯌꯥꯝꯅ ꯁꯣꯐꯤꯁꯇꯤꯀꯦꯇꯦꯠ ꯑꯣꯏꯈ꯭ꯔꯕꯅꯣ ꯍꯥꯏꯕꯁꯦ, ꯃꯁꯤ ꯀꯅꯥꯒꯨꯝꯕ ꯃꯤ ꯑꯃꯒꯤ ꯃꯣꯕꯥꯏꯜꯗ ꯃꯥꯅ ꯑꯄꯥꯝꯕ ꯑꯦꯞꯁ ꯑꯃ ꯍꯦꯛꯇ ꯑꯦꯅꯤ ꯇꯥꯏꯝꯗ ꯂꯪꯁꯤꯜꯂꯒ, ꯅꯝꯕꯔꯗꯨ ꯈꯪꯉꯒꯗꯤ ꯃꯥꯅ ꯑꯄꯥꯝꯕ ꯀꯩꯅꯣ ꯑꯃ, ꯑꯦꯞꯁ ꯑꯃ ꯍꯦꯛꯇ ꯂꯪꯁꯤꯜꯂꯒ ꯃꯗꯨꯗꯒꯤ ꯃꯥꯒꯤ ꯃꯨꯞꯃꯦꯟ ꯅꯠꯇ꯭ꯔꯒ ꯑꯦꯅꯤꯊꯤꯡ ꯈꯨꯗꯤꯡꯃꯛꯁꯦ ꯂꯣꯏꯅꯃꯛ ꯀꯩꯅꯣ ꯇꯧꯕ ꯉꯝꯕ, ꯑꯩꯈꯣꯏꯒꯤ ꯗꯤꯇꯦꯛ ꯇꯧꯕ ꯉꯝꯕ꯫ Then ꯉꯁꯤ ꯑꯩꯁꯦ ꯁꯤꯗꯩꯁꯤꯗ ꯀ꯭ꯔꯥꯏꯝ ꯑꯃ ꯇꯧꯔꯝꯃꯀꯥꯟꯗ, ꯀ꯭ꯔꯥꯏꯝ ꯇꯧꯔꯤꯕ ꯃꯤꯁꯤ ꯀꯅꯥꯅꯣ ꯍꯥꯏꯕꯁꯤ ꯈꯪꯈꯤꯀꯥꯟꯗ, ꯑꯩꯒꯤ ꯀꯩꯅꯣ, ꯑꯥꯙꯥꯔ ꯀꯥꯔꯗꯁꯦ ꯊꯣꯛꯂꯛꯀꯅꯤꯅ, ꯑꯥꯙꯥꯔ ꯀꯥꯔꯗꯇ ꯑꯩꯒꯤ ꯀꯩꯅꯣ ꯂꯩꯔꯤꯗꯅ, ꯑꯩꯈꯣꯏꯒꯤ ꯃꯤꯠꯀꯤ ꯀꯩꯅꯣ ꯁ꯭ꯀꯦꯟ ꯇꯧꯔꯤꯗꯅ, ꯁꯤꯒꯤ ꯃꯤꯠꯀꯤ ꯇꯧꯈꯤꯕ ꯁ꯭ꯀꯦꯟꯁꯦ ꯁꯤꯁꯤꯒ ꯂꯣꯏꯅꯅ ꯋꯥꯔꯜꯒꯤ ꯀꯔꯝꯕ ꯃꯐꯝꯗ ꯁꯤꯒꯤ ꯁ꯭ꯀꯦꯟ ꯇꯧꯈ꯭ꯔꯕ ꯃꯤꯠꯁꯦ ꯃꯁꯤꯁꯦ ꯀꯗꯥꯏꯗ ꯂꯩꯕꯅꯣ ꯍꯥꯏꯅ ꯃꯗꯨ ꯐꯖꯅ ꯗꯤꯇꯦꯛ ꯍꯦꯛꯇ ꯇꯧꯕ ꯉꯝꯕ꯫ ꯑꯗꯨꯒꯤ ꯗꯤꯇꯦꯛ ꯇꯧꯔꯤꯕ ꯃꯐꯝꯗꯨꯗ ꯑꯩꯒꯤ ꯋꯥꯡꯕ ꯆꯥꯎꯕ, ꯅꯥꯇꯣꯟꯒꯤ ꯄꯥꯛꯄ ꯆꯥꯎꯕ, ꯑꯗꯒꯤ ꯃꯤꯠꯀꯤ ꯀꯔꯤꯒꯤ ꯃꯌꯥꯝꯁꯦ ꯐꯖꯅ ꯃꯥꯒꯤ ꯁꯤꯁꯇꯦꯝꯗꯨꯅ, ꯗꯤꯚꯥꯏꯁꯇꯨꯅ ꯑꯦꯅꯥꯂꯥꯏꯁꯤꯁ ꯇꯧꯔ ꯃꯇꯨꯡꯗ ꯅꯪꯅ ꯄꯥꯝꯃꯤ ꯃꯤꯗꯨ ꯁꯤꯗ ꯂꯩꯔꯦꯅ ꯍꯦꯛꯇ ꯈꯨꯗꯣꯡ, ꯑꯩꯈꯣꯏꯒꯤ ꯀꯩꯅꯣ ꯇꯧꯕ, ꯑꯦꯔꯣ ꯊꯤꯜꯂꯒ ꯍꯦꯛꯇ ꯇꯥꯛꯄ ꯉꯝꯕ, ꯑꯗꯨꯒꯤ ꯃꯐꯝꯗꯨꯗ ꯄꯤꯟ ꯄꯣꯏꯟꯠꯇꯨꯗ ꯑꯦꯇꯦꯛ ꯇꯧꯒꯦꯔꯥ ꯅꯠꯇ꯭ꯔꯒ ꯐꯥꯒꯦꯔꯥ ꯄꯨꯟꯒꯦꯔꯥ ꯇꯧꯔꯨ ꯉꯝꯕ, that kind of intelligence network ꯐꯥꯎꯕ ꯏꯟꯗꯤꯌꯥꯁꯤ ꯂꯩꯔꯦꯅ ꯑꯗꯨꯃꯥꯏꯅ ꯇꯥꯛꯄꯤꯌꯦꯕ, ꯑꯗꯨꯃꯥꯏꯅ ꯍꯥꯏꯅꯩꯌꯦꯕꯀꯣ꯫ ꯑꯗꯣ ꯑꯩꯈꯣꯏ ꯁꯤꯗꯩꯁꯤꯗ ꯀ꯭ꯔꯥꯏꯝ ꯃꯌꯥꯝ ꯑꯃꯈꯛ, ꯁꯦꯔꯤꯁ ꯑꯣꯐ ꯀ꯭ꯔꯥꯏꯝ ꯃꯌꯥꯝ ꯑꯃꯈꯛ ꯊꯣꯛꯑꯀꯥꯟꯗ, ꯑꯩꯈꯣꯏꯅ ꯉꯁꯤ ꯑꯩꯈꯣꯏꯒꯤ ꯀ꯭ꯔꯥꯏꯝ ꯇꯧꯔꯤꯕꯁꯤꯡꯁꯤꯒꯤ ꯃꯊꯛꯇ ꯄꯥꯏꯈꯠꯐꯝ ꯊꯣꯛꯄ ꯀꯣꯟꯁꯇꯤꯇ꯭ꯌꯨꯁꯅꯦꯜ ꯃꯦꯀꯥꯅꯤꯖꯝ, ꯑꯗꯨꯒ ꯂꯣ ꯏꯟꯐꯣꯔꯁꯃꯦꯟꯠ ꯑꯦꯖꯦꯟꯁꯤꯁꯤꯡꯒꯤ ꯇꯧꯐꯝ ꯊꯣꯛꯄ ꯃꯦꯀꯥꯅꯤꯖꯝꯁꯦ ꯀꯌꯥꯝ ꯌꯥꯝꯅ ꯐꯖꯅ ꯁ꯭ꯇ꯭ꯔꯤꯛ ꯑꯣꯏꯅ ꯇꯧꯈ꯭ꯔꯕꯒꯦ ꯁꯤꯅꯦꯕ꯫ ꯃꯁꯤꯗ ꯂꯥꯛꯏꯕ ꯋꯥꯍꯪꯁꯦ, ꯃꯁꯤ ꯇꯁꯦꯡꯅꯅ ꯇꯧꯕ ꯉꯝꯕꯒꯤ ꯀꯦꯄꯥꯁꯤꯇꯤꯗꯨ ꯂꯩꯇꯕꯗꯒꯤ ꯇꯧꯗ꯭ꯔꯤꯕ꯭ꯔꯥ, ꯅꯠꯇ꯭ꯔꯒ ꯉꯝꯅ ꯉꯝꯅ ꯃꯁꯤ ꯕꯦꯇꯜ ꯐꯤꯜꯗ ꯑꯩꯈꯣꯏꯒꯤ ꯀꯩꯅꯣꯗ, ꯀꯔꯤ ꯍꯥꯏꯇꯥꯔꯦ, ꯑꯩꯈꯣꯏꯒꯤ MMA ꯐꯥꯏꯇꯔꯒꯨꯝꯕꯒꯤ ꯕꯣꯛꯁꯤꯡꯒꯤ ꯔꯤꯡꯒꯨꯝꯕ ꯑꯝꯗ ꯑꯩꯈꯣꯏ ꯊꯥꯗꯣꯛꯅꯔꯒ ꯊꯤꯟꯍꯟꯕꯗꯣ, ꯁꯥꯟꯅꯍꯟꯕꯗꯣ, ꯑꯗꯨꯒ ꯑꯗꯩꯗ ꯔꯦꯐ꯭ꯔꯤꯒꯤ ꯔꯣꯜ ꯂꯧꯔꯒ ꯄꯥꯏꯔꯒ ꯁꯨꯝ ꯀꯨꯝꯍꯩ ꯌꯦꯡꯉꯒ ꯑꯗꯩꯗ ꯌꯥꯝ ꯍꯦꯟꯖꯟꯅ ꯁꯣꯛꯅꯔꯛꯀꯗꯕ ꯑꯣꯏꯔꯒ ꯉꯥꯛꯇꯪ ꯐꯥꯗꯣꯛꯄ, ꯉꯥꯛꯇꯪ ꯄꯣꯊꯥꯍꯟꯕ, ꯑꯗꯩ ꯑꯃꯨꯛ ꯊꯥꯖꯤꯟꯕ, ꯑꯃꯨꯛ ꯁꯥꯟꯅꯍꯟꯕ, ꯁꯨꯝ ꯁꯤꯒꯤ ꯒꯦꯝ ꯑꯃ ꯑꯩꯈꯣꯏ ꯁꯤꯗ ꯂꯩꯔꯕ꯭ꯔꯥ? ꯃꯁꯤ ꯑꯩꯈꯣꯏ ꯌꯥꯝꯅ ꯆꯦꯛꯁꯤꯟꯅ ꯑꯩꯈꯣꯏꯒꯤ ꯄꯣꯂꯤꯇꯤꯁꯤꯌꯥꯟꯁꯤꯡꯒꯤ ꯂꯦꯚꯦꯜꯗ, ꯑꯗꯨꯒ ꯑꯩꯈꯣꯏ CSOꯁꯤꯡꯒꯤ ꯂꯦꯚꯦꯜꯗ, ꯑꯩꯈꯣꯏꯒꯤ ꯑꯦꯀꯥꯗꯃꯤꯁꯤꯌꯥꯟꯁꯤꯡꯒꯤ ꯂꯦꯚꯦꯜꯗ ꯌꯥꯝꯅ ꯐꯖꯅ ꯑꯩꯈꯣꯏ ꯐꯖꯅ ꯑꯦꯅꯥꯂꯥꯏꯁꯤꯁ ꯇꯧꯍꯧꯗ꯭ꯔꯗꯤ ꯁꯤꯒꯤ ꯚꯤꯛꯇꯤꯝꯁꯤꯅ ꯑꯩꯈꯣꯏ ꯖꯦꯅꯦꯔꯦꯁꯟ ꯀꯌꯥ ꯑꯃ ꯑꯩꯈꯣꯏꯒꯤ ꯖꯥꯇꯤꯁꯦ ꯍꯧꯒꯠꯄ ꯉꯝꯗꯕ ꯌꯥꯏ ꯍꯥꯏꯕꯁꯦ ꯃꯁꯤ ꯑꯩꯈꯣꯏꯒꯤ ꯊꯃꯣꯏꯗ ꯐꯥꯎꯋꯦꯕ꯫ ꯑꯗꯨ ꯑꯣꯏꯇꯥꯔꯒꯗꯤ ꯑꯩꯈꯣꯏꯅ ꯈꯜꯂꯤ ꯌꯨꯅꯤꯐꯥꯏꯠ ꯀꯃꯥꯟꯁꯦ ꯁꯦꯟꯇꯔꯒꯤ ꯈꯨꯠꯇ ꯊꯝꯈ꯭ꯔꯦ ꯈꯨꯗꯛꯇꯀꯣ꯫ ꯌꯨꯅꯤꯐꯥꯏꯠ ꯀꯃꯥꯟꯁꯦ ꯁꯦꯟꯇꯔ ꯈꯨꯠꯇ ꯊꯝꯈ꯭ꯔꯦ, ꯁꯦꯀꯨꯔꯤꯇꯤ ꯑꯦꯗꯚꯥꯏꯖꯔ ꯃꯐꯝꯁꯨ ꯂꯥꯛꯈ꯭ꯔꯦ꯫ ꯑꯗꯨ ꯁꯤꯗꯩꯁꯤꯗ ꯇꯣꯉꯥꯟ ꯇꯣꯉꯥꯟꯕ ꯑꯩꯈꯣꯏ ꯀꯩꯅꯣ ꯃꯌꯥꯝ ꯑꯃ, ꯁꯤꯐꯥꯏ ꯃꯌꯥꯝ ꯑꯃ ꯑꯩꯈꯣꯏꯒꯤ ꯃꯊꯛꯇꯒꯤ, ꯅꯣꯡꯊꯛꯇꯒꯤ, ꯃꯈꯥꯗꯒꯤ ꯄꯥꯏꯁꯤꯜꯂꯛꯈ꯭ꯔꯦ꯫ ꯄꯥꯏꯁꯤꯜꯂꯛꯈ꯭ꯔꯤꯕ ꯃꯌꯥꯝꯁꯤꯅ ꯑꯩꯈꯣꯏ ꯁꯤꯗ ꯀꯟꯇ꯭ꯔꯣꯜ ꯇꯧꯈ꯭ꯔꯗ꯭ꯔꯥ ꯍꯥꯏꯅ ꯈꯜꯂꯒ ꯑꯩꯈꯣꯏꯒꯤ ꯃ꯭ꯌꯥꯟꯃꯥꯔꯗ ꯒꯦꯝ ꯁꯥꯟꯅꯅꯕꯒꯤ, ꯆꯤꯡꯗ ꯃꯥꯒꯤ ꯒꯦꯝ ꯁꯥꯟꯅꯅꯕꯒꯤ, ꯃꯥꯒꯤ ꯖꯤꯑꯣ ꯄꯣꯂꯤꯇꯤꯀꯦꯜꯒꯤ ꯒꯦꯝ ꯁꯥꯟꯅꯅꯕꯒꯤ ꯊꯥꯔꯛꯄ ꯄꯣꯠ ꯑꯣꯏꯔꯝꯕꯒꯤ ꯄꯣꯠꯇꯣ ꯑꯩꯈꯣꯏ ꯃꯌꯥꯝ ꯈꯪꯅꯈ꯭ꯔꯦꯕꯀꯣ꯫ ꯑꯗꯨꯅ ꯑꯩꯈꯣꯏ ꯁꯤꯗꯩꯁꯤꯗ ꯊꯣꯛꯏꯕ ꯀ꯭ꯔꯥꯏꯁꯤꯁꯁꯤꯅ ꯀꯔꯤꯝ ꯇꯧꯗꯦ, ꯑꯗꯨꯝ ꯊꯥꯗꯣꯛꯑ ꯊꯝꯃꯤ꯫ ꯑꯗꯨꯒ ꯅꯥꯀꯜ ꯑꯃꯔꯣꯝꯗ ꯕꯐꯔ ꯖꯣꯟ ꯍꯥꯏꯅ ꯇꯧꯔꯒ ꯁꯤ ꯅꯣꯏꯒꯤ, ꯁꯤꯅ ꯃꯣꯏꯒꯤ ꯍꯥꯏꯅ ꯁꯨꯃꯥꯏꯅ ꯈꯥꯏꯗꯣꯛꯄꯒꯤ ꯄꯣꯠ ꯑꯃ ꯑꯩꯈꯣꯏꯁꯦ ꯆꯠꯊꯔꯛꯄꯁꯤ ꯉꯁꯤ ꯑꯩꯈꯣꯏꯅ ꯎꯔꯦꯕꯀꯣ꯫ ꯑꯗꯣ ꯂꯩꯉꯥꯛꯁꯤ ꯃꯇꯝꯒꯤ ꯃꯇꯨꯡ ꯏꯟꯅ ꯂꯩꯉꯥꯛꯁꯤ ꯑꯃꯨꯛꯀ, ꯂꯩꯉꯥꯛꯁꯤ ꯅꯤꯟꯊꯈ꯭ꯔꯦ꯫ ꯃꯇꯝꯗꯨꯒꯤ ꯂꯩꯔꯝꯕ ꯂꯩꯉꯥꯛꯁꯤ ꯅꯤꯟꯊꯔ ꯃꯇꯨꯡꯗ ꯄ꯭ꯔꯁꯤꯗꯦꯟ ꯔꯨꯜꯒꯤ ꯂꯩꯉꯥꯛ ꯆꯍꯤ ꯑꯃ ꯂꯩꯔꯨꯔꯦ꯫ ꯄ꯭ꯔꯁꯤꯗꯦꯟ ꯔꯨꯜꯒꯤ ꯂꯩꯉꯥꯛꯁꯤꯗꯗꯤ ꯂꯣ ꯏꯟꯐꯣꯔꯁꯤꯡ ꯑꯦꯖꯦꯟꯁꯤꯁꯤꯡꯁꯦ ꯑꯦꯛꯇꯤꯚꯂꯤ ꯐꯪꯁꯅꯦꯜ ꯑꯣꯏꯍꯟꯗꯅ, ꯀꯅꯥꯝꯇ ꯐꯣꯔꯦꯟ ꯑꯦꯒꯦꯟꯁ ꯂꯩꯇꯕ ꯃꯑꯣꯡꯗ ꯐꯖꯅ ꯃꯥꯒꯤ ꯀꯟꯁꯇꯤꯇ꯭ꯌꯨꯁꯅꯦꯜ ꯄꯔꯚ꯭ꯌꯨ ꯑꯃꯒꯤ ꯃꯈꯥꯗ ꯆꯞ ꯆꯥꯅ ꯁꯤꯗꯩꯁꯤꯗ ꯑꯩꯈꯣꯏ ꯁꯣꯏꯔꯤꯕ, ꯁꯣꯏꯊꯔꯤꯕ ꯁꯤꯁꯇꯦꯝ, ꯑꯩꯈꯣꯏ ꯁꯤꯗꯩꯁꯤꯗ ꯃꯥꯜ ꯄ꯭ꯔꯥꯛꯇꯤꯁꯄꯨ ꯑꯣꯏꯔꯣ, ꯀꯔꯞ ꯄ꯭ꯔꯥꯛꯇꯤꯁꯄꯨ ꯑꯣꯏꯔꯣ, ꯅꯦꯄꯣꯇꯤꯖꯝ ꯑꯣꯏꯔꯣ, ꯆꯧꯚꯤꯅꯤꯖꯝꯒꯤ ꯏꯁꯨꯕꯨ ꯑꯣꯏꯔꯣ, ꯁꯦꯄꯔꯦꯇꯤꯖꯝꯕꯨ ꯑꯣꯏꯔꯣ, ꯂꯣꯏꯅꯃꯛꯁꯦ ꯀꯔꯤꯝ ꯌꯦꯡꯗꯕꯤꯗ ꯑꯩꯈꯣꯏꯒꯤ ꯀꯟꯁꯇꯤꯇ꯭ꯌꯨꯁꯟꯒꯤ ꯃꯥꯒꯤ ꯄꯔꯚ꯭ꯌꯨꯗꯨꯗꯒꯤ ꯊꯕꯛ ꯑꯃ ꯇꯧꯔꯛꯄ ꯌꯥꯏ ꯍꯥꯏꯅ ꯑꯩꯈꯣꯏ ꯈꯜꯂꯨꯏꯕ꯫ ꯑꯗꯨꯅ ꯁꯥꯟꯇꯤꯒꯤ ꯄꯣꯠꯇꯨꯝꯗꯤ ꯑꯃꯨꯛ ꯄ꯭ꯔꯁꯤꯗꯦꯟ ꯔꯨꯜꯒꯤ ꯂꯩꯉꯥꯛꯁꯤꯗ ꯂꯥꯛꯄ ꯌꯥꯏꯅ ꯈꯜꯂꯦ, ꯑꯗꯨꯁꯨ ꯑꯃꯨꯛ ꯐꯦꯜ ꯑꯣꯏꯈ꯭ꯔꯦ꯫ ꯍꯧꯖꯤꯛ ꯑꯩꯈꯣꯏ ꯑꯅꯧꯕ ꯆꯤꯐ ꯃꯤꯅꯤꯁꯇꯔꯒꯤ, BJPꯒꯤ ꯑꯅꯧꯕ ꯂꯩꯉꯥꯛ ꯑꯃ ꯍꯥꯏꯕ ꯇꯥꯔꯦ, ꯂꯥꯛꯈ꯭ꯔꯦꯕ꯫ ꯑꯗꯣ ꯑꯩꯈꯣꯏꯅ ꯈꯜꯂꯦꯕ, ꯆꯤꯐ ꯃꯤꯅꯤꯁꯇꯔ ꯑꯅꯧꯕꯁꯤꯅ ꯑꯩꯈꯣꯏ ꯆꯤꯡꯗ ꯆꯠꯄꯁꯦ ꯑꯩꯈꯣꯏ ꯑꯦꯄ꯭ꯔꯤꯁꯤꯌꯦꯠ ꯇꯧꯋꯦꯕ꯫ ꯀꯔꯤꯒꯤ? ꯆꯤꯡꯗ ꯆꯠꯄ ꯉꯝꯃꯦꯒ ꯍꯥꯏꯕꯁꯦ, ꯃꯁꯤ ꯑꯦꯄ꯭ꯔꯤꯁꯤꯌꯦꯠ ꯇꯧꯅꯤꯡꯉꯥꯏ ꯑꯣꯏ, ꯇꯧꯋꯦ꯫ ꯖꯤꯔꯤ ꯆꯠꯄ ꯉꯝꯃꯦꯒ ꯍꯥꯏꯕꯁꯦ ꯑꯩꯈꯣꯏ ꯑꯦꯄ꯭ꯔꯤꯁꯤꯌꯦꯠ ꯇꯧꯋꯦꯕ꯫ ꯀꯩꯒꯤꯅꯣ ꯍꯥꯏꯀꯥꯟꯗ, ꯗꯤꯐ꯭ꯔꯦꯟ ꯁꯦꯛꯁꯟ ꯑꯣꯐ ꯄꯤꯄꯜꯁꯦ ꯑꯦꯡꯒꯦꯖꯃꯦꯟ ꯇꯧꯕꯁꯦ ꯃꯊꯧ ꯇꯥꯏꯌꯦꯕ, ꯑꯩꯈꯣꯏ ꯁꯤꯗ ꯂꯩꯔꯤꯕ ꯇ꯭ꯔꯁ ꯗꯤꯐꯤꯁꯤꯠ ꯃꯌꯥꯝꯁꯦ ꯂꯣꯏꯁꯤꯟꯅꯅꯕꯒꯤꯗꯃꯛꯇ꯫ ꯑꯗꯨꯁꯨ ꯑꯦꯄ꯭ꯔꯤꯁꯤꯌꯦꯠ ꯇꯧꯋꯤ꯫ ꯀꯩꯅꯣꯝꯇ ꯍꯪꯖꯍꯧꯒꯦ꯫ ꯑꯩꯈꯣꯏ ꯍꯧꯖꯤꯛꯀꯤ ꯂꯩꯔꯤꯕ ꯐꯤꯕꯝꯁꯤꯗ ꯗꯥꯏꯂꯣꯒ ꯅꯠꯇꯅ ꯑꯩꯈꯣꯏ ꯋꯥꯔꯣꯏꯁꯤꯟ ꯄꯨꯔꯛꯄꯗꯤ, ꯀꯟꯐ꯭ꯂꯤꯛ ꯑꯃꯒꯤ ꯋꯥꯔꯣꯏꯁꯤꯟꯁꯤ ꯗꯥꯏꯂꯣꯒ ꯗꯔꯀꯥꯔ ꯂꯩ꯫ ꯇꯧꯕꯇꯕꯨ ꯍꯧꯖꯤꯛ ꯍꯧꯖꯤꯛ ꯏꯂꯤꯒꯦꯜ ꯏꯃꯤꯒ꯭ꯔꯦꯟꯠꯁꯤꯡ, ꯇꯦꯔꯣꯔꯤꯁꯁꯤꯡ ꯂꯩꯔꯤꯉꯩꯗ ꯇꯦꯔꯣꯔꯤꯁꯀ ꯋꯥꯔꯤ ꯁꯥꯟꯅꯕꯒꯤ ꯔꯨꯝ ꯑꯃ ꯂꯧꯕꯒꯤ ꯐꯤꯕꯝ ꯃꯥꯟꯕ ꯑꯃ ꯂꯩꯕ꯭ꯔꯥ? ꯀꯃꯥꯏꯅ ꯌꯦꯡꯒꯦ? ꯍꯧꯖꯤꯛꯀꯤ ꯋꯥꯐꯝꯗꯣ ꯑꯩ ꯌꯥꯝ ꯇꯦꯟꯅ, ꯑꯩꯒꯤ ꯍꯧꯖꯤꯛ ꯊꯝꯖꯔꯝꯕꯗꯣ ꯑꯝꯇ ꯀꯟꯀ꯭ꯂꯨꯗ ꯇꯧꯖꯈꯤꯒꯦ, ꯑꯗꯨ ꯑꯩ ꯂꯣꯏꯁꯤꯟꯐꯝ ꯈꯪꯉꯣꯏꯗꯧꯔꯦꯀꯣ꯫ ꯑꯗꯨꯅ ꯉꯁꯥꯏꯒꯤ ꯆꯤꯐ ꯃꯤꯅꯤꯁꯇꯔꯅ ꯑꯩꯈꯣꯏ ꯁꯤꯗꯩꯁꯤꯗ ꯆꯤꯡ ꯆꯠꯄ, ꯑꯦꯡꯒꯦꯖ ꯇꯧꯕ, ꯗꯤꯐ꯭ꯔꯦꯟ ꯄꯤꯄꯜ ꯑꯣꯐ ꯑꯦꯡꯒꯦꯖ ꯇꯧꯏ ꯈꯣꯠꯂꯤ ꯍꯥꯏꯕꯅꯆꯤꯡꯕꯁꯦ ꯑꯩꯈꯣꯏ ꯑꯦꯄ꯭ꯔꯤꯁꯤꯌꯦꯠ ꯇꯧꯏ꯫ ꯃꯅꯤꯄꯨꯔꯤ ꯉꯥꯛꯇꯅꯤ, ꯑꯩꯈꯣꯏ ꯇ꯭ꯔꯁ ꯗꯤꯐꯤꯁꯤꯠꯇꯨ ꯀꯣꯛꯍꯟꯅꯅꯕ ꯆꯠꯄ ꯈꯣꯠꯄ ꯃꯊꯧ ꯇꯥꯏ, ꯇꯧꯁꯅꯣꯕꯀꯣ꯫ ꯅꯥꯀꯜ ꯑꯃꯔꯣꯝꯗ ꯑꯩꯈꯣꯏꯒꯤ ꯁꯤꯗꯩꯁꯤꯗ ꯅꯝꯕꯔ 1 ꯒꯚꯔꯟꯃꯦꯟꯁꯤꯅ ꯇꯧꯍꯟꯅꯤꯡꯕ ꯊꯕꯛ ꯑꯃꯈꯛ ꯑꯩꯈꯣꯏ ꯌꯥꯝ ꯆꯥꯎꯅ ꯐꯦꯜ ꯑꯣꯏꯔꯛꯄꯒꯨꯝꯕ ꯑꯃ ꯂꯩꯔꯦꯕ꯫ ꯀꯩꯅꯣ ꯍꯥꯏꯀꯥꯟꯗ, ꯁ꯭ꯇꯦꯠꯁꯤꯒꯤ ꯁꯦꯀꯨꯔꯤꯇꯤ, ꯑꯩꯈꯣꯏꯒꯤ ꯁꯦ, ꯃꯁꯤ ꯒꯚꯔꯟꯃꯦꯟꯁꯤꯒꯤ ꯃꯈꯨꯠꯇ ꯂꯩꯔꯤꯕ꯭ꯔꯥ ꯂꯩꯇꯕ꯭ꯔꯥ, ꯆꯞ ꯆꯥꯅꯀꯣ, ꯃꯁꯤ ꯑꯩꯈꯣꯏꯗ ꯌꯥꯝ ꯗꯥꯎꯠ ꯑꯃ ꯂꯥꯛꯑꯦꯕ꯫ ꯃꯔꯝꯗꯤ ꯁ꯭ꯇꯦꯠꯁꯤꯗ ꯀꯔꯤꯒꯨꯝꯕ ꯀ꯭ꯔꯥꯏꯝ ꯑꯃ ꯊꯣꯛꯑꯀꯥꯟꯗ, ꯊꯣꯛꯏꯕ ꯀ꯭ꯔꯥꯏꯝꯁꯦ ꯁ꯭ꯇꯦꯠꯀꯤ ꯏꯟꯚꯦꯁꯇꯤꯒꯦꯇꯤꯡ ꯑꯦꯖꯦꯟꯁꯤꯅ ꯃꯥꯏ ꯏꯟꯗꯤꯄꯦꯟꯗꯦꯟꯠꯂꯤ ꯐꯪꯁꯟ ꯐꯖꯅ ꯇꯧꯔꯀꯥꯟꯗ, ꯋꯤꯊꯤꯟ ꯇꯥꯏꯝ ꯕꯥꯎꯟ, ꯑꯩꯈꯣꯏꯒꯤ ꯂꯩꯔꯤꯕ ꯑꯩꯈꯣꯏꯒꯤ ꯏꯟꯇꯦꯂꯤꯖꯦꯟꯁꯀꯤ ꯑꯗꯨꯝꯕ ꯄꯥꯋꯔ, ꯑꯩꯈꯣꯏꯒꯤ ꯃꯤꯂꯤꯇꯔꯤꯒꯤ ꯄꯥꯋꯔ, ꯏꯟꯚꯦꯁꯇꯤꯒꯦꯇꯤꯡ ꯑꯦꯖꯦꯟꯁꯤꯁꯤꯡꯁꯤꯒꯤ ꯄꯥꯋꯔꯁꯦ ꯐꯖꯅ ꯁꯤꯖꯤꯟꯅꯔꯀꯥꯟꯗ ꯈꯨꯗꯛ ꯈꯨꯗꯛꯇ ꯑꯩꯈꯣꯏ ꯃꯗꯨ ꯐꯖꯅ ꯐꯥꯒꯠꯄ ꯄꯨꯈꯠꯄ ꯉꯝꯕꯒꯤ, ꯆꯤꯡꯗꯁꯨ ꯇꯝꯗꯁꯨ ꯑꯩꯈꯣꯏꯒꯤ ꯁꯦꯀꯨꯔꯤꯇꯤꯁꯤꯒꯤ ꯃꯥꯒꯤ ꯑꯣꯄꯔꯦꯁꯅꯦꯜ ꯀꯩꯅꯣꯁꯦ, ꯃꯥꯒꯤ ꯄꯥꯋꯔꯁꯦ ꯆꯞ ꯆꯥꯅ ꯐꯖꯅ ꯌꯨꯇꯤꯂꯥꯏꯁ ꯇꯧꯕ ꯉꯝꯕꯒꯤ ꯄꯣꯠ ꯑꯃꯈꯛ ꯂꯩꯉꯥꯛꯁꯤꯅ ꯃꯗꯨꯒꯤ ꯄꯥꯋꯔꯗꯨ ꯆꯞ ꯆꯥꯅ ꯄꯥꯏꯔꯒ, ꯑꯗꯨꯒ ꯂꯩꯔꯤꯕ ꯁꯦꯀꯨꯔꯤꯇꯤ ꯐꯣꯔꯁꯦꯁꯁꯤꯡꯁꯤꯗ ꯀꯔꯤꯒꯨꯝꯕ ꯑꯋꯥꯠꯄ ꯂꯩꯔꯝꯕ ꯇꯥꯔꯒꯁꯨ ꯐꯖꯅ ꯔꯤꯚ꯭ꯌꯨ ꯇꯧꯔꯒ ꯑꯩꯈꯣꯏꯅ ꯂꯩꯔꯤꯕ ꯆꯦꯂꯦꯟꯖꯦꯁꯁꯤꯡꯁꯦ ꯃꯥꯌꯣꯛꯅꯅꯕꯒꯤꯗꯃꯛꯇ ꯍꯥꯏꯔꯤꯕ ꯄꯣꯠ ꯑꯩꯈꯣꯏꯒꯤ ꯁꯦꯀꯨꯔꯤꯇꯤꯒꯤ ꯑꯩꯈꯣꯏꯒꯤ ꯂꯩꯔꯤꯕ ꯀꯩꯅꯣꯁꯦ, ꯏꯁꯇꯥꯕ꯭ꯂꯤꯁꯃꯦꯟꯁꯦ, ꯂꯣ ꯑꯦꯟꯐꯣꯔꯁꯤꯡ ꯏꯁꯇꯥꯕ꯭ꯂꯤꯁꯃꯦꯟꯁꯦ ꯃꯇꯝꯒ ꯆꯥꯟꯅꯕ ꯑꯩꯈꯣꯏꯒꯤ ꯃꯥꯡꯗ ꯂꯩꯔꯤꯕ ꯄ꯭ꯔꯣꯕ꯭ꯂꯦꯝꯁꯤꯡꯁꯦ ꯃꯥꯌꯣꯛꯅꯕ ꯉꯝꯕꯒꯤ ꯀꯦꯄꯥꯁꯤꯇꯤ ꯂꯩꯕ ꯑꯗꯨꯒꯨꯝꯕ ꯀꯥꯡꯂꯨꯞ ꯑꯩꯈꯣꯏꯒꯤ ꯁꯦꯀꯨꯔꯤꯇꯤ ꯑꯃ ꯑꯣꯏꯅ ꯑꯩꯈꯣꯏ ꯐꯖꯅ ꯃꯁꯤ ꯁꯦꯝꯒꯠꯂꯕ ꯃꯇꯨꯡꯗ ꯑꯩꯈꯣꯏ ꯁꯤꯗ ꯂꯩꯔꯤꯕ ꯄꯣꯠꯁꯤꯡꯁꯤ ꯌꯥꯝ ꯊꯨꯅ ꯁ꯭ꯄꯤꯗꯤ ꯑꯣꯏꯕ ꯃꯑꯣꯡꯗ ꯀ꯭ꯔꯛ ꯀ꯭ꯔꯛ ꯂꯥꯛꯁꯟꯕ ꯄꯣꯂꯤꯁꯤ ꯑꯃ ꯆꯠꯊꯗ꯭ꯔꯒꯗꯤ ꯁꯨꯝ ꯑꯩꯈꯣꯏꯒꯤ ꯀꯥꯡꯄꯣꯛꯄꯤ ꯆꯠꯀꯦ ꯍꯥꯏꯔꯦ, ꯀꯥꯡꯄꯣꯛꯄꯤꯗ ꯂꯩꯔꯤꯕ ꯃꯤꯁꯤꯡꯗꯨꯅ ꯌꯥꯕꯤꯔꯛꯄ ꯉꯥꯏꯗꯣꯔꯤꯔꯥ? ꯆꯨꯔꯥꯆꯥꯟꯄꯨꯔ ꯆꯠꯀꯦ ꯍꯥꯏꯔꯦ, ꯆꯨꯔꯥꯆꯥꯟꯄꯨꯔꯅ ꯌꯥꯕꯤꯔꯛꯄ ꯉꯥꯏꯗꯣꯏꯔꯥ? ꯆꯨꯔꯥꯆꯥꯟꯄꯨꯔꯁꯨ ꯑꯦꯡꯒꯦꯖ ꯇꯧꯅꯕꯗꯤ ꯐꯩ, ꯀꯥꯡꯄꯣꯛꯄꯤ ꯑꯦꯡꯒꯦꯖ ꯇꯧꯅꯕꯗꯤ ꯐꯩ꯫ ꯃꯣꯏꯅ ꯌꯥꯔꯛꯀꯦꯔꯥ ꯌꯥꯔꯛꯑꯣꯏꯒꯦꯔꯥ, ꯒꯚꯔꯟꯃꯦꯟꯠꯀꯤꯗꯤ ꯆꯠꯐꯝ ꯊꯣꯛꯄꯗꯨ ꯆꯠꯀꯗꯕꯅꯦ ꯍꯥꯏꯕ꯫ ꯄ꯭ꯔꯖꯥꯁꯦ ꯆꯠꯐꯝ ꯊꯣꯛꯄ ꯆꯠꯍꯟꯒꯗꯕꯅꯦꯕ꯫ ꯒꯥꯔꯤ ꯆꯠꯐꯝ ꯊꯣꯛꯄ ꯆꯠꯍꯟꯒꯗꯕꯅꯦꯕ꯫ ꯃꯗꯨ ꯑꯀꯥꯏꯕ ꯄꯤꯔꯛꯄꯁꯤꯡꯗꯨꯗꯤ ꯃꯗꯨ ꯀꯅꯥ ꯑꯣꯏꯒꯦꯔꯥ, ꯀꯅꯥ ꯑꯣꯏꯒꯦꯔꯥ, ꯃꯗꯨ ꯑꯩꯈꯣꯏꯒꯤ ꯑꯥꯏꯟꯒꯤ ꯃꯥꯌꯣꯛꯇ ꯂꯩꯕꯅꯦꯅ ꯆꯞ ꯆꯥꯅ ꯑꯥꯏꯟꯒꯤ ꯊꯕꯛ ꯄꯥꯏꯈꯠꯄ ꯉꯝꯕ ꯑꯗꯨꯒꯨꯝꯕ ꯑꯥꯏꯟꯒꯤ ꯏꯟꯐꯣꯔꯁꯃꯦꯟ ꯃꯦꯀꯥꯅꯤꯖꯝꯁꯦ ꯒꯚꯔꯟꯃꯦꯟꯠꯁꯤꯅ ꯄꯥꯏꯕ ꯉꯝꯗ꯭ꯔꯤꯁꯦ ꯀꯔꯤꯒꯤꯅꯣꯕ? ꯁ꯭ꯋꯥꯏꯗ ꯀꯅꯥꯒꯨꯝꯕ ꯑꯩꯈꯣꯏꯒꯤ ꯁꯦꯟꯇꯔꯒꯤ ꯀꯩꯅꯣꯁꯤꯡꯁꯤꯅ ꯃꯉꯣꯟꯗ ꯐ꯭ꯔꯤ ꯍꯦꯟ ꯄꯤꯕꯤꯗꯕ꯭ꯔꯥ? ꯅꯠꯇ꯭ꯔꯒ ꯃꯈꯣꯏꯗ ꯀꯔꯝꯕ ꯍꯔꯗꯜ ꯂꯩꯕꯩꯅꯣ? ꯁꯤꯁꯤ ꯀꯣꯏꯁꯟ ꯑꯃꯈꯛ ꯂꯥꯛꯑꯦꯕ꯫ ꯑꯗꯨꯅ ꯍꯧꯖꯤꯛꯀꯤ ꯋꯥꯐꯝꯗꯨꯗ ꯅꯍꯥꯛꯀꯤ ꯋꯥꯐꯝꯗꯣ ꯑꯩ ꯂꯥꯛꯆꯒꯦ꯫ ꯑꯩꯈꯣꯏ ꯒꯚꯔꯟꯃꯦꯟꯠꯁꯤꯅ ꯂꯩꯔꯤꯕ ꯁꯦꯄꯔꯦꯇꯤꯁ ꯏꯂꯤꯃꯦꯟꯠꯁꯤꯡ, ꯃꯅꯤꯄꯨꯔ ꯊꯨꯒꯥꯏꯕ ꯄꯥꯝꯕ, ꯃꯅꯤꯄꯨꯔ ꯊꯨꯒꯥꯏꯔꯒ ꯑꯇꯣꯞꯄ ꯂꯩꯄꯥꯛ ꯑꯃ ꯁꯦꯝꯒꯦꯅ ꯈꯟꯕ ꯑꯦꯂꯤꯃꯦꯟꯠꯁꯤꯡꯗ ꯑꯩꯈꯣꯏ ꯀꯝꯄ꯭ꯔꯣꯃꯥꯏꯁ ꯇꯧꯕ ꯅꯠꯇ꯭ꯔꯒ ꯕꯣ ꯇꯧꯕ ꯅꯠꯇ꯭ꯔꯒꯅ ꯑꯩꯈꯣꯏꯒꯤ ꯃꯈꯣꯏꯗ ꯑꯄꯤꯁꯃꯦꯟ ꯇꯧꯕ, ꯗꯦꯠ ꯀꯥꯏꯟ ꯑꯣꯐ ꯄꯣꯂꯤꯁꯤꯗꯤ ꯃꯣꯏ ꯁ꯭ꯇꯦꯠꯁꯤꯒꯤ ꯏꯟꯇꯔꯦꯁꯇ ꯑꯣꯏꯔꯣꯏ ꯍꯥꯏꯅ ꯑꯗꯨꯃꯥꯏꯅ ꯂꯧꯏ꯫ ꯑꯗꯨꯒ ꯍꯣꯏ, ꯇ꯭ꯔꯁ ꯗꯤꯐꯤꯁꯤꯠ ꯀꯣꯛꯍꯟꯅꯅꯕꯒꯤꯗꯃꯛꯇ, ꯃꯈꯣꯏꯗꯁꯨ ꯊꯥꯖꯕ ꯍꯟꯖꯤꯜꯍꯟꯅꯅꯕꯒꯤꯗꯃꯛꯇ ꯑꯩꯈꯣꯏ ꯇꯣꯉꯥꯟ ꯇꯣꯉꯥꯟꯕ ꯊꯕꯛ ꯀꯌꯥ ꯑꯃ ꯒꯚꯔꯟꯃꯦꯟꯠꯁꯤꯅ ꯌꯥꯝꯅ ꯁꯤꯁꯇꯦꯃꯦꯇꯤꯛ ꯑꯣꯏꯅ ꯄꯥꯏꯈꯠꯄꯤꯕ, ꯒꯚꯔꯟꯃꯦꯟꯠꯁꯤꯒꯤ ꯂꯨꯆꯤꯡꯕꯁꯤꯡꯅ ꯇꯣꯉꯥꯟ ꯇꯣꯉꯥꯟꯕ ꯁꯦꯛꯁꯟ ꯑꯣꯐ ꯄꯤꯄꯜꯁꯤꯡ ꯑꯦꯡꯒꯦꯖꯃꯦꯟ ꯇꯧꯔꯛꯄ ꯈꯣꯠꯂꯛꯄ ꯑꯗꯨꯗꯤ ꯀꯩꯁꯨ ꯀꯥꯏꯗꯦ꯫ ꯇꯧꯕꯇꯕꯨ ꯑꯩꯈꯣꯏꯒꯤ ꯂꯩꯔꯤꯕ ꯑꯩꯈꯣꯏꯒꯤ ꯁꯦꯀꯨꯔꯤꯇꯤꯒ ꯃꯔꯤ ꯂꯩꯅꯕ ꯏꯁꯨꯁꯤꯡꯁꯦ ꯃꯁꯤꯗꯤ ꯑꯩꯈꯣꯏ ꯁꯤꯗꯩꯁꯤꯗꯗꯤ ꯀꯝꯄ꯭ꯔꯣꯃꯥꯏꯁ ꯇꯧꯔꯣꯏꯗꯕꯅꯦꯕ꯫ ꯁꯤꯗ ꯁꯣꯐ ꯀꯣꯔꯅꯔ ꯄꯤꯕꯗꯤ ꯆꯨꯝꯗꯦꯕ꯫ ꯑꯗꯨ ꯑꯣꯏꯇꯥꯔꯒꯗꯤ ꯍꯧꯖꯤꯛ ꯇ꯭ꯔꯣꯡꯂꯥꯎꯕꯤꯒꯤ ꯏꯟꯁꯤꯗꯦꯟ ꯊꯣꯛꯑꯀꯥꯟꯗ ꯇ꯭ꯔꯣꯡꯂꯥꯎꯕꯤꯒꯤ ꯑꯦꯔꯤꯌꯥꯁꯦ ꯃꯁꯤ ꯀꯛꯆꯦꯡ ꯆꯠꯄ ꯆꯠꯄ ꯐꯥꯎꯕ ꯁꯔꯚꯤꯂꯦꯟꯁ ꯇꯧꯕ ꯌꯥꯏ ꯍꯥꯏꯖꯔꯤꯕꯀꯣ꯫ ꯀꯔꯤꯒꯤ ꯇꯧꯗ꯭ꯔꯤꯅꯣ? ꯇꯧꯔꯝꯕꯗꯤ ꯌꯥꯏ, ꯑꯩꯈꯣꯏ ꯎꯗꯦ, ꯈꯪꯗꯦ, ꯄ꯭ꯔꯖꯥꯅ ꯑꯗꯨ ꯈꯪꯗꯕꯩꯅꯤ ꯍꯧꯖꯤꯛ ꯁ꯭ꯇ꯭ꯔꯤꯠꯇ ꯊꯣꯔꯛꯏꯕ, ꯂꯝꯕꯤꯗ ꯊꯣꯔꯛꯏꯕ ꯃꯌꯥꯝꯁꯦ꯫ ꯑꯗꯨꯅ ꯁꯔꯚꯤꯂꯦꯟꯁ ꯀꯔꯤꯒꯤ ꯇꯧꯕ ꯉꯝꯗ꯭ꯔꯤꯅꯣ? ꯍꯧꯖꯤꯛꯀꯤ ꯂꯩꯔꯤꯕ ꯑꯦꯖꯦꯟꯁꯤ ꯃꯌꯥꯝ ꯑꯃ ꯂꯩꯔꯦꯅ, ꯑꯩꯈꯣꯏꯒꯤ ꯑꯁꯥꯝ ꯔꯥꯏꯐꯜꯒꯤꯁꯨ ꯏꯟꯇꯦꯂꯤꯖꯦꯟꯁ ꯑꯦꯖꯦꯟꯁꯤ ꯂꯩ, CRPFꯀꯤꯁꯨ ꯂꯩ, ꯔꯣꯁꯨ ꯂꯩ, IBꯁꯨ ꯂꯩ, ꯑꯗꯒꯤ SIBꯁꯨ ꯂꯩ, ꯁ꯭ꯇꯦꯠꯀꯤꯁꯨ ꯂꯩ꯫ ꯁꯤꯒꯤ ꯂꯩꯔꯤꯕ ꯏꯟꯇꯦꯂꯤꯖꯦꯟꯁ ꯌꯨꯅꯤꯠꯁꯤꯡꯁꯤꯅ ꯀꯅꯥ ꯀꯅꯥ ꯀꯗꯥꯏ ꯀꯗꯥꯏꯗ ꯑꯩꯈꯣꯏ ꯀꯩꯅꯣ ꯇꯧꯔꯤ, ꯆꯥ ꯊꯛꯏ, ꯏꯁꯤꯡ ꯊꯛꯏ ꯑꯁꯤ ꯐꯥꯎꯕ ꯈꯪꯕ ꯉꯝꯕ ꯑꯗꯨꯝꯕ ꯗꯦꯠ ꯀꯥꯏꯟ ꯑꯣꯐ ꯀꯩꯅꯣꯅꯦꯕ, ꯁꯤꯁꯇꯦꯝ ꯉꯥꯛꯇꯅꯦꯕ ꯁꯤꯗ ꯂꯩꯔꯤꯁꯦ꯫ ꯑꯗꯨ ꯈꯪꯁꯨ ꯈꯪꯉꯝꯒꯅꯦꯕ, ꯐꯖꯅ ꯌꯦꯡꯁꯤꯟꯕꯗ ꯈꯪꯁꯨ ꯈꯪꯉꯝꯒꯅꯦꯕ꯫ ꯑꯗꯨ ꯀꯔꯤꯒꯤꯅꯣ ꯇ꯭ꯔꯣꯡꯂꯥꯎꯕꯤꯁꯤꯗ ꯀꯅꯥꯅ ꯅꯣꯡꯃꯩ ꯀꯥꯞꯄꯅꯣ ꯍꯥꯏꯕꯁꯤ ꯀꯔꯤꯒꯤꯅꯣ ꯒꯚꯔꯟꯃꯦꯟꯠꯅ ꯍꯧꯖꯤꯛ ꯐꯥꯎꯕ ꯍꯥꯏꯕ ꯉꯝꯗ꯭ꯔꯤꯁꯤ? ꯅꯣꯡꯃꯩ ꯀꯥꯞꯄ ꯃꯤꯁꯦ ꯐꯥꯕ ꯉꯝꯃꯛꯇ꯭ꯔꯤꯁꯦ ꯀꯔꯤꯒꯤꯅꯣ ꯍꯧꯖꯤꯛ ꯐꯥꯎꯕ? ꯑꯗꯨ ꯑꯣꯏꯇꯥꯔꯒꯗꯤ ꯑꯩꯈꯣꯏ ꯁꯤꯗꯩꯁꯤꯗ ꯀꯨꯀꯤꯒꯤ ꯂꯩꯔꯤꯕ, ꯁꯨꯗ ꯂꯩꯔꯤꯕ ꯑꯗꯨꯒꯨꯝꯕ ꯃꯤꯂꯤꯇꯦꯟ ꯀꯥꯡꯕꯨꯁꯤꯡꯁꯦ ꯃꯈꯣꯏꯗ ꯔꯦꯁꯄꯣꯟꯁꯤꯕꯤꯂꯤꯇꯤ ꯐꯤꯛꯁ ꯇꯧꯕ ꯌꯥꯗ꯭ꯔꯥ? ꯃꯈꯣꯏꯒꯤ ꯑꯦꯔꯤꯌꯥꯗꯨꯗꯩꯗ, ꯃꯣꯏꯒꯤ ꯑꯣꯄꯔꯦꯁꯅꯦꯜ ꯑꯦꯔꯤꯌꯥꯗ ꯂꯩꯔꯤꯕ ꯑꯗꯨꯝꯕ ꯀꯩꯅꯣꯁꯤꯡꯁꯦ, ꯃꯁꯤ ꯃꯈꯣꯏꯅ ꯀꯟꯇ꯭ꯔꯣꯜ, ꯃꯈꯣꯏꯒꯤ ꯀꯣꯑꯣꯔꯗꯤꯅꯦꯁꯟꯗ ꯒꯚꯔꯟꯃꯦꯟꯠꯅ ꯀꯟꯇ꯭ꯔꯣꯜ ꯇꯧꯕ ꯉꯝꯗ꯭ꯔꯤꯗꯤ ꯀꯔꯤꯒꯤꯅꯣ? ꯑꯗꯨ ꯉꯝꯃꯣꯏꯗꯕ ꯑꯣꯏꯇꯥꯔꯒꯗꯤ ꯁꯨꯗꯨ ꯊꯝꯕꯒꯤ ꯃꯊꯧ ꯇꯥꯕ ꯂꯩꯔꯤꯕ꯭ꯔꯥ? ꯒꯚꯔꯟꯃꯦꯟꯠꯀꯤ ꯑꯇꯥꯡꯕ ꯑꯩꯈꯣꯏꯒꯤ ꯀꯩꯅꯣ ꯃꯌꯥꯝ ꯑꯃ ꯃꯈꯣꯏꯗ ꯄꯤꯔꯒ, ꯄꯤꯖꯔꯒ, ꯄꯤꯊꯛꯑꯒ, ꯔꯁꯟ ꯄꯤꯖꯔꯒ ꯃꯣꯏ ꯊꯝꯗꯣꯏꯁꯦ ꯃꯔꯝ ꯀꯔꯤꯒꯤꯅꯣ? ꯒꯚꯔꯟꯃꯦꯟꯠꯅ ꯂꯣ ꯑꯦꯟ ꯑꯣꯔꯗꯔ ꯉꯥꯛꯅꯅꯕ ꯍꯣꯠꯅꯕꯗ ꯃꯈꯣꯏꯅ ꯑꯣꯄꯔꯦꯁꯟ, ꯃꯈꯣꯏꯒꯤ ꯑꯣꯄꯔꯦꯁꯟ ꯀꯩꯅꯣꯗ ꯂꯩꯔꯤꯕ, ꯑꯦꯔꯤꯌꯥꯗ ꯂꯩꯔꯤꯕ ꯃꯐꯝꯁꯤꯡꯗꯣ ꯃꯗꯨ ꯁꯦꯀꯨꯔꯤꯇꯤ ꯐꯖꯅ ꯁ꯭ꯇꯥꯐ ꯒꯚꯔꯟꯃꯦꯟꯠꯅ ꯊꯝꯕ ꯉꯝꯗꯕ꯭ꯔꯥ? ꯁꯤꯃ꯫ ꯑꯗꯨꯒ ꯎꯈ꯭ꯔꯨꯜꯒꯤꯁꯤꯗ, ꯎꯈ꯭ꯔꯨꯜ ꯑꯦꯝꯕꯨꯁꯁꯤꯗ ꯑꯩ ꯈꯤꯇꯪ ꯍꯥꯏꯖꯔꯝꯒꯦ꯫ ꯎꯈ꯭ꯔꯨꯜ ꯑꯦꯝꯕꯨꯁꯁꯨ ꯆꯞ ꯃꯥꯟꯅꯩꯌꯦꯕ꯫ ꯑꯩꯈꯣꯏ ꯇꯝꯄꯥꯛꯇꯗꯤ ꯉꯁꯥꯏ ꯃꯦꯗꯥꯝ ꯁꯨꯖꯥꯇꯥꯅ ꯑꯩꯈꯣꯏ ꯇꯥꯛꯄꯤꯈ꯭ꯔꯦꯕ꯫ ꯁꯤꯗꯩꯁꯤꯗ ꯑꯩꯈꯣꯏ ꯀꯩꯅꯣ ꯇꯧꯔꯛꯄꯗꯣ, ꯑꯩꯈꯣꯏ ꯄ꯭ꯔꯣꯇꯦꯁ ꯇꯧꯔꯛꯄꯗꯣ, ꯑꯗꯨ ꯄ꯭ꯔꯣꯇꯦꯁꯇꯔꯁꯤꯡ ꯑꯗꯨꯗ ꯑꯩꯈꯣꯏꯒꯤ ꯉꯔꯥꯡ ꯅꯍꯥꯟꯗꯒꯤ ꯉꯁꯤ ꯃꯔꯤ ꯃꯉꯥꯅꯤꯁꯤꯗ ꯑꯩꯈꯣꯏꯅ ꯎꯔꯤꯕ, ꯑꯩꯈꯣꯏꯅ ꯇꯣꯉꯥꯟ ꯇꯣꯉꯥꯟꯕ ꯁꯒꯣꯜꯕꯟꯗ, ꯁꯤꯡꯖꯃꯩꯗ, ꯈꯨꯔꯥꯏ ꯂꯝꯂꯣꯡꯗ, ꯅꯠꯇ꯭ꯔꯒ ꯑꯇꯩ ꯑꯇꯩ ꯃꯐꯝꯁꯤꯡꯗ ꯑꯩꯈꯣꯏꯅ ꯎꯔꯤꯕ ꯁꯦꯀꯨꯔꯤꯇꯤꯁꯤꯡꯗ ꯀꯃꯥꯏꯅ ꯍꯦꯟꯗꯜ ꯇꯧꯏꯁꯦ ꯑꯩꯈꯣꯏꯅ ꯎꯔꯦꯕ꯫ ꯑꯗ ꯁꯤ ꯄꯣꯠꯁꯦ ꯆꯤꯡꯗ ꯇꯧꯗ꯭ꯔꯤꯁꯦ ꯀꯔꯤꯒꯤꯅꯣ? ꯇꯝꯄꯥꯛꯇꯁꯨ ꯇꯧꯕꯤꯌꯣ, ꯆꯤꯡꯗꯁꯨ ꯇꯧꯕꯤꯌꯣꯕ ꯆꯞ ꯃꯥꯟꯅꯅ꯫ ꯑꯗꯨ ꯆꯤꯡꯗꯨꯒꯤꯁꯨ, ꯆꯤꯡꯗ ꯂꯩꯔꯤꯕ ꯃꯐꯝꯁꯤꯡ ꯑꯗꯨꯗ ꯀꯅꯥꯒꯨꯝꯕ ꯑꯥꯏꯟ ꯀꯥꯏꯅ ꯀ꯭ꯔꯤꯃꯤꯅꯦꯜ ꯑꯦꯛꯇꯤꯚꯤꯇꯤꯁ ꯇꯧꯔꯛꯏꯕ ꯑꯃꯁꯨꯡ ꯇꯧꯔꯛꯀꯗꯕꯁꯤꯡ ꯑꯗꯨꯗꯒꯤ ꯑꯩꯈꯣꯏꯒꯤ ꯏꯅꯣꯁꯦꯟ ꯄꯤꯄꯜꯁꯤꯡꯁꯦ ꯉꯥꯛ ꯁꯦꯟꯕ ꯉꯝꯅꯅꯕ ꯆꯞ ꯆꯥꯕ ꯁꯦꯀ꯭ꯌꯨꯔꯤꯇꯤꯒꯤ ꯃꯦꯖꯔꯁꯇꯣ ꯃꯗꯨ ꯂꯧꯈꯠꯂꯒ ꯊꯝ ꯉꯝꯗ꯭ꯔꯤꯁꯦ ꯀꯔꯤꯒꯤꯅꯣ? ꯑꯗꯨ ꯑꯣꯏꯇꯥꯔꯒꯗꯤ ꯒꯚꯔꯟꯃꯦꯟ ꯑꯣꯐ ꯏꯟꯗꯤꯌꯥꯅ ꯃꯥꯒꯤ ꯖꯤꯑꯣ ꯄꯣꯂꯤꯇꯤꯀꯦꯜꯒꯤ ꯑꯣꯏꯕ ꯏꯟꯇꯔꯦꯁꯇ ꯁꯥꯟꯅꯕ ꯒꯦꯝ ꯄ꯭ꯂꯥꯟ ꯑꯃꯈꯛꯀꯤ ꯑꯗꯨꯝꯕ ꯏꯟꯇꯔꯦꯁ ꯑꯗꯣ ꯁꯥꯔꯚ ꯇꯧꯅꯅꯕꯒꯤꯗꯃꯛꯇ ꯃꯅꯤꯄꯨꯔ ꯒꯚꯔꯟꯃꯦꯟ ꯑꯁꯤꯅ ꯒꯚꯔꯟꯃꯦꯟ ꯑꯣꯐ ꯏꯟꯗꯤꯌꯥꯗ ꯄꯄꯦꯠ ꯑꯣꯏꯅ ꯂꯩꯕꯗꯒꯤ ꯉꯁꯤꯒꯤ ꯁꯤꯒꯨꯝꯕ ꯁꯦꯀ꯭ꯌꯨꯔꯤꯇꯤꯒꯤ ꯃꯦꯖꯔꯁꯦ ꯆꯞ ꯆꯥꯅ ꯄꯥꯏꯈꯠꯄ ꯉꯝꯗ꯭ꯔꯤꯕ꯭ꯔꯥ ꯍꯥꯏꯕꯁꯦ ꯑꯩꯈꯣꯏ ꯈꯪꯕ ꯇꯥꯕꯅꯦꯕ ꯁꯤꯗꯤ꯫ ꯑꯗꯨ ꯑꯣꯏꯇꯥꯔꯒꯗꯤ ꯑꯩꯈꯣꯏꯒꯤ ꯖꯦꯅꯦꯔꯦꯁꯟꯁꯤ ꯀꯟꯒꯦ ꯍꯥꯏꯕ ꯇꯥꯔꯒꯗꯤ ꯁꯤꯒꯤ ꯄꯣꯂꯤꯇꯤꯀꯦꯜ ꯋꯤꯜꯁꯤꯅꯗꯤ, ꯁꯤꯒꯤ ꯄꯣꯂꯤꯇꯤꯀꯦꯜ ꯗꯤꯇꯔꯃꯤꯅꯦꯁꯟꯁꯤꯅꯗꯤ ꯑꯩꯈꯣꯏ ꯖꯦꯅꯦꯔꯦꯁꯟꯁꯤ ꯀꯟꯕ ꯉꯝꯒꯗꯧꯔꯤꯕ꯭ꯔꯥ ꯍꯥꯏꯕ ꯋꯥꯍꯪ, ꯑꯆꯧꯕ ꯋꯥꯍꯪ ꯑꯃ ꯊꯣꯔꯛꯀꯗꯧꯔꯤꯑꯕ꯫ ꯁ꯭ꯋꯥꯏ ꯐꯥꯎꯇꯪ ꯊꯝꯖꯒꯦ꯫ ꯌꯥꯝ ꯅꯨꯡꯉꯥꯏꯖꯩ꯫ ꯑꯩꯈꯣꯏ ꯍꯧꯖꯤꯛ ꯍꯧꯖꯤꯛ ꯂꯩꯔꯤꯕ ꯐꯤꯕꯝꯁꯤꯗ ꯒꯣꯔꯃꯦꯟꯅ ꯇꯧꯔꯤꯕ ꯊꯧꯑꯣꯡꯁꯤꯡꯁꯤ ꯄꯦꯟꯗꯕ ꯃꯌꯥꯝ ꯑꯃ ꯂꯩꯔꯤ꯫ ꯃꯈꯥ ꯇꯥꯕꯗ ꯂꯥꯛꯆꯒꯦ꯫ ꯑꯩꯈꯣꯏ ꯍꯧꯖꯤꯛ ꯍꯧꯖꯤꯛ ꯒꯣꯔꯃꯦꯟꯅ ꯃꯤꯌꯥꯝꯅ ꯄꯥꯝꯂꯤꯕ ꯑꯁꯤ ꯐꯪꯅꯅꯕꯒꯤꯗꯃꯛꯇ ꯒꯣꯔꯃꯦꯟꯅ ꯂꯧꯈꯠꯂꯤꯕ, ꯑꯗꯨꯒ ꯑꯩꯈꯣꯏꯒꯤ ꯍꯣꯝ ꯃꯤꯅꯤꯁꯇꯔꯅ ꯑꯩꯈꯣꯏꯒꯤ ꯄ꯭ꯔꯦꯁ ꯕ꯭ꯔꯤꯐꯤꯡ ꯄꯤꯔꯤꯕ ꯋꯥꯐꯝꯁꯤꯡ, ꯑꯗꯨꯒ ꯒꯣꯔꯃꯦꯟꯅ ꯂꯧꯈꯠꯂꯤꯕ ꯈꯣꯡꯊꯥꯡꯁꯤꯡ ꯑꯁꯤ ꯀꯗꯥꯏ ꯐꯥꯎꯕ ꯃꯤꯌꯥꯝꯒꯤ ꯏꯍꯧꯁꯤ ꯑꯩꯈꯣꯏꯒꯤ ꯅꯦꯝꯊꯕ ꯌꯥꯕ, ꯑꯣꯏꯊꯣꯛꯄ ꯌꯥꯕꯒꯦ? ꯑꯔꯣꯏꯕ ꯋꯥ ꯊꯝꯕꯤꯌꯨ꯫ ꯃꯁꯤ ꯑꯩꯈꯣꯏꯒꯤ ꯍꯧꯖꯤꯛ ꯂꯩꯔꯤꯕ ꯄ꯭ꯔꯣꯕ꯭ꯂꯦꯝꯁꯤ, ꯃꯁꯤꯒꯤ ꯃꯇꯥꯡꯗ ꯑꯄꯦꯟꯕ ꯄꯦꯟꯗꯕ, ꯄ꯭ꯔꯖꯥꯅ ꯅꯨꯡꯉꯥꯏꯕ ꯅꯨꯡꯉꯥꯏꯇꯕ ꯃꯌꯥꯝ ꯑꯃ ꯑꯩꯈꯣꯏꯒꯤ ꯑꯩꯒꯤ ꯃꯥꯡꯗ ꯍꯧꯖꯤꯛꯀꯤ ꯑꯩꯈꯣꯏ ꯉꯁꯤ ꯄꯨꯟꯅ ꯐꯝꯃꯤꯟꯅꯖꯔꯤꯕ ꯑꯩꯈꯣꯏꯒꯤ ꯔꯦꯁꯄꯦꯛꯇꯦꯠ ꯀꯣ ꯄꯦꯅꯦꯂꯤꯁꯁꯤꯡꯅ ꯊꯝꯕꯤꯈ꯭ꯔꯦ꯫ ꯌꯥꯝ ꯀ꯭ꯂꯤꯌꯥꯔ ꯑꯣꯏꯅ ꯃꯤ ꯁꯤꯔꯀꯥꯟꯗ ꯑꯩꯈꯣꯏꯒꯤ ꯁꯤꯔꯤꯕ ꯃꯤꯗꯨꯒꯤ ꯏꯃꯨꯡꯗꯀꯣ, ꯃꯤ ꯁꯤꯔꯀꯥꯟꯗ ꯁꯤꯔꯤꯕ ꯃꯤꯗꯨꯒꯤ ꯏꯃꯨꯡꯗ ꯅꯪ ꯒꯚꯔꯟꯃꯦꯟꯠꯀꯤ ꯊꯕꯛ ꯑꯃ ꯄꯤꯕꯤꯔꯒꯦ, ꯅꯪ ꯄꯩꯁꯥ ꯄꯤꯕꯤꯔꯒꯦ, ꯑꯗꯨꯒ ꯖꯁꯇꯤꯁꯀꯤ ꯃꯇꯥꯡꯗꯨꯗꯗꯤ ꯃꯗꯨ ꯍꯥꯏꯗꯣꯛꯄ ꯌꯥꯗꯕ ꯈꯔ ꯂꯩ, ꯃꯗꯨꯒꯤ ꯄ꯭ꯔꯣꯒ꯭ꯔꯦꯁꯇꯣ ꯑꯩꯈꯣꯏ ꯇꯨꯃꯤꯟꯅ ꯃꯅꯨꯡꯗ ꯀꯣꯟꯅ ꯇꯥꯟꯅꯁꯤ ꯍꯥꯏꯕꯁꯦ꯫ ꯁꯤꯔꯤꯕ ꯊꯧꯗꯣꯛꯁꯦ ꯄꯦꯟꯗꯕꯗꯒꯤ ꯗꯤꯃꯥꯟ ꯇꯧꯔꯤꯕ ꯃꯤꯌꯥꯝꯁꯤꯅ ꯄꯦꯟꯒꯗ꯭ꯔꯥ ꯄꯦꯜꯂꯣꯏꯗ꯭ꯔꯥ ꯁꯤꯅꯤ꯫ ꯑꯗꯨꯅ ꯑꯩꯅ ꯉꯁꯤꯒꯤ ꯀꯩꯅꯣꯁꯤꯒꯤ ꯗꯤꯁꯀꯁꯟꯁꯤꯒꯤ ꯈꯨꯗꯣꯡꯆꯥꯕ ꯂꯧꯖꯔꯒ ꯑꯩꯅ ꯑꯄꯤꯜ ꯇꯧꯅꯤꯡꯉꯤ ꯃꯅꯤꯄꯨꯔ ꯂꯩꯉꯥꯛꯇꯁꯨ꯫ ꯑꯃꯨꯛ ꯍꯟꯅ ꯃꯅꯤꯄꯨꯔ ꯂꯩꯉꯥꯛꯅꯁꯨ ꯃꯁꯤ ꯀꯥꯏꯟꯂꯤ ꯔꯤꯚ꯭ꯌꯨ ꯇꯧꯕꯤꯌꯨ꯫ ꯑꯗꯨꯒ ꯃꯤꯌꯥꯝꯁꯤꯅ ꯉꯁꯤ ꯑꯩꯈꯣꯏ ꯑꯟꯔꯦꯁ ꯑꯣꯏꯕ ꯁꯤꯆꯨꯋꯦꯁꯟ ꯑꯃ ꯃꯤꯌꯥꯝꯁꯤꯅ ꯂꯥꯛꯏꯁꯦ, ꯃꯁꯤ ꯅꯣꯡꯃ ꯅꯣꯡꯃꯒꯤ ꯍꯦꯟꯅ ꯍꯦꯟꯅ ꯃꯁꯤ ꯑꯦꯛꯁꯦꯂꯔꯦꯠ ꯇꯧꯔꯛ꯫ ꯂꯩꯉꯥꯛꯁꯤꯁꯨ, ꯍꯧꯖꯤꯛ ꯂꯩꯔꯤꯕ ꯂꯩꯉꯥꯛꯁꯦ, ꯍꯧꯖꯤꯛꯀꯤ ꯑꯅꯧꯕ ꯆꯤꯐ ꯃꯤꯅꯤꯁꯇꯔꯁꯤꯒꯤ ꯂꯩꯉꯥꯛꯁꯦ ꯃꯇꯝꯁꯨ ꯁꯥꯡꯗ꯭ꯔꯤꯕꯅꯤꯅ, ꯑꯩꯈꯣꯏ ꯂꯩꯉꯥꯛꯀ ꯄ꯭ꯔꯖꯥꯒ ꯑꯅꯤꯒꯤ ꯃꯔꯛꯇ ꯂꯩꯔꯤꯕ ꯑꯟꯗꯔꯁꯇꯦꯟꯗꯤꯡ ꯒꯦꯞꯁꯦ ꯌꯥꯝ ꯐꯖꯅ ꯃꯁꯤ ꯔꯤꯚ꯭ꯌꯨ ꯇꯧꯕ ꯆꯨꯝꯒꯅꯤ꯫ ꯃꯤꯌꯥꯝꯅ ꯄꯥꯝꯃꯤꯕꯁꯦ, ꯃꯁꯤ ꯃꯤꯍꯥꯠꯄ ꯃꯤꯁꯤꯡꯗꯨꯒꯤ ꯃꯇꯥꯡꯗ ꯆꯠꯊꯔꯤꯕ ꯏꯟꯚꯦꯁꯇꯤꯒꯦꯁꯟꯁꯦ ꯀꯌꯥꯝ ꯌꯥꯝꯅ ꯃꯁꯤ ꯀꯩꯅꯣ ꯇꯧꯔꯛꯀꯦ, ꯈꯨꯃꯥꯡ ꯆꯥꯎꯁꯤꯜꯂꯕꯒꯦ꯫ ꯍꯧꯖꯤꯛ ꯐꯥꯎꯕ ꯃꯤ ꯍꯥꯠꯄꯁꯤꯡ ꯑꯗꯨꯗ ꯆꯞ ꯆꯥꯕ ꯁꯦꯀꯨꯔꯤꯇꯤꯒꯤ ꯇꯧꯐꯝ ꯊꯣꯛꯄ ꯊꯕꯛꯁꯤꯡꯁꯦ ꯃꯁꯤ ꯎꯠꯄ ꯉꯝꯗ꯭ꯔꯤꯕꯁꯦ ꯂꯩꯉꯥꯛꯁꯤ ꯁꯣꯟꯕꯒꯤꯔꯥ, ꯅꯠꯇ꯭ꯔꯒ ꯏꯟꯇꯦꯂꯤꯖꯦꯟꯁ ꯁꯣꯟꯕꯒꯤꯔꯥ, ꯅꯠꯇ꯭ꯔꯒ ꯀꯅꯥꯒꯨꯝꯕ ꯈꯔꯅ ꯃꯔꯛꯇ ꯍꯔꯗꯜ ꯄꯤꯕꯗꯒꯤꯔꯥ ꯍꯥꯏꯕꯁꯦ, ꯃꯁꯤ ꯑꯩꯈꯣꯏ ꯈꯟꯊꯕ ꯗꯔꯀꯥꯔ ꯂꯩꯌꯦꯕ ꯀꯣ꯫ ꯑꯗꯨꯅ ꯑꯩꯈꯣꯏꯒꯤ ꯁꯤꯗꯩꯁꯤꯗ ꯃꯤꯌꯥꯝꯅ ꯄꯥꯝꯃꯤꯁꯤ ꯖꯁꯇꯤꯁꯅꯤ, ꯑꯦꯛꯁ ꯒ꯭ꯔꯦꯁꯤꯌꯥ ꯅꯠꯇꯦ, ꯑꯗꯨꯒ ꯑꯩꯈꯣꯏꯒꯤ ꯒꯚꯔꯟꯃꯦꯟꯠꯀꯤ ꯖꯣꯕ ꯅꯠꯇꯦ꯫ ꯑꯗ ꯑꯩꯈꯣꯏꯁꯨ ꯃꯃꯥꯡꯗ ꯑꯩꯈꯣꯏꯒꯤ ꯇꯣꯉꯥꯟ ꯇꯣꯉꯥꯟꯕ ꯃꯤꯍꯥꯠ ꯃꯤꯄꯨꯟ ꯃꯌꯥꯝ ꯑꯃꯈꯛꯇ JACꯁꯦ ꯑꯩꯈꯣꯏ ꯄꯨꯟꯅ ꯑꯩꯈꯣꯏ ꯋꯥꯛ ꯇꯧꯃꯤꯟꯅꯔꯛꯄꯗ JACꯁꯤ ꯐꯅꯌꯥꯝ ꯊꯦꯡꯅꯈ꯭ꯔꯦ꯫ ꯑꯗꯣ JACꯁꯤꯡꯁꯤꯗ ꯄ꯭ꯔꯣꯕ꯭ꯂꯦꯝ ꯍꯦꯛ ꯂꯥꯛꯄ ꯌꯥꯎꯏ꯫ ꯀꯃꯥꯏꯅ ꯂꯥꯛꯏ ꯍꯥꯏꯕ ꯀꯥꯟꯗ, ꯑꯦꯛꯁꯄꯤꯔꯤꯌꯦꯟꯁꯅꯤꯀꯣ ꯃꯁꯦ, ꯀꯃꯥꯏꯅ ꯂꯥꯛꯏ ꯍꯥꯏ ꯀꯥꯟꯗ ꯃꯈꯣꯏꯁꯤ ꯖꯣꯕꯀꯤ ꯑꯦꯛꯁ ꯒ꯭ꯔꯦꯁꯤꯌꯥꯒꯤ ꯄꯣꯠꯁꯦ ꯁꯤꯁꯤꯅ ꯄ꯭ꯔꯥꯏꯌꯣꯔꯤꯇꯤꯗ ꯂꯥꯛꯄꯒꯨꯝꯕ ꯑꯃ꯫ ꯑꯗꯨꯒ ꯑꯩꯈꯣꯏꯒꯤ CSOꯁꯤꯡꯁꯤꯅ ꯑꯩꯈꯣꯏꯅ ꯈꯟꯕꯗꯅ ꯑꯃꯨꯛꯀ ꯑꯩꯈꯣꯏ ꯖꯁꯇꯤꯁꯁꯦ ꯁꯤꯁꯤꯅ ꯍꯦꯟꯅ ꯄ꯭ꯔꯥꯏꯌꯣꯔꯤꯇꯤ ꯄꯤꯅꯤꯡꯕꯒꯤ ꯄꯣꯠ ꯑꯃ, ꯁꯨꯃꯥꯏꯅ ꯑꯟꯗꯔꯁꯇꯦꯟꯗꯤꯡ ꯒꯦꯞ ꯍꯦꯛ ꯍꯦꯛ ꯂꯥꯛꯄ ꯌꯥꯎꯏ꯫ ꯑꯗꯨꯒ ꯉꯔꯥꯡꯁꯤ ꯑꯩꯈꯣꯏ ꯌꯥꯝ ꯐꯖꯅ JAC ꯑꯃꯁꯨꯡ ꯑꯩꯈꯣꯏꯒꯤ CSOꯁꯤꯡ ꯑꯗꯨꯒ ꯐꯦꯃꯤꯂꯤ ꯁꯤꯒꯤ ꯃꯔꯛꯇ ꯂꯩꯔꯤꯕ ꯑꯟꯗꯔꯁꯇꯦꯟꯗꯤꯡ ꯒꯦꯞꯇꯣ ꯃꯗꯨ ꯑꯩꯈꯣꯏ ꯐꯖꯅ ꯀꯩꯅꯣ ꯇꯧꯔ ꯃꯇꯨꯡꯗ, ꯁꯣꯂꯨꯁꯟ ꯇꯧꯔ ꯃꯇꯨꯡꯗ ꯍꯧꯖꯤꯛ ꯂꯥꯛꯏꯕ ꯁꯤꯒꯤ ꯗꯤꯃꯥꯟꯁꯦ ꯃꯁꯤ ꯃꯅꯤꯄꯨꯔ ꯂꯩꯉꯥꯛꯅ ꯌꯥꯝꯅ ꯐꯖꯅ ꯂꯧꯈꯠꯄꯤꯔꯒ, ꯃꯁꯤ ꯐꯖꯅ ꯂꯩꯉꯥꯛꯅ ꯀꯗꯥꯏ ꯐꯥꯎꯕ ꯌꯥꯝꯅ ꯁꯤꯟꯁꯔꯂꯤ ꯔꯦꯟꯗꯔ ꯇꯧꯕ ꯌꯥꯒꯗꯒꯦ ꯍꯥꯏꯕꯁꯦ ꯃꯁꯤ ꯔꯤꯚ꯭ꯌꯨ ꯇꯧꯕꯤꯔ ꯃꯇꯨꯡꯗ, ꯏꯁꯨꯁꯤ ꯌꯥꯝꯅ ꯀꯥ ꯍꯦꯟꯅ ꯆꯥꯎꯊꯣꯔꯛꯇ꯭ꯔꯤꯉꯩꯗ ꯃꯁꯤ ꯁꯣꯂꯨꯁꯟ ꯇꯧꯅꯅꯕꯒꯤ ꯂꯝꯕꯤꯔꯣꯝꯗ ꯆꯪꯁꯤꯟꯕꯤꯕ ꯇꯥꯔꯒꯗꯤ ꯂꯩꯉꯥꯛꯀꯤ ꯃꯥꯏꯀꯩꯗꯒꯤ ꯑꯐꯕ ꯁ꯭ꯇꯦꯞꯅꯤ ꯍꯥꯏꯅ ꯑꯩꯈꯣꯏꯅ ꯂꯧꯕ ꯌꯥꯏ꯫ ꯑꯗꯣ ꯃꯇꯥꯡ ꯁꯤꯗꯩꯁꯤꯗ ꯑꯩ ꯋꯥꯐꯝ ꯑꯝꯇꯪꯒ ꯂꯥꯛꯆꯔꯝꯒꯦ, ꯑꯔꯣꯏꯕ ꯑꯣꯏꯅ꯫ ꯃꯁꯤꯅ ꯑꯩꯈꯣꯏ ꯃꯄꯥꯝꯕꯤꯗꯤ ꯌꯥꯟꯗꯕ, ꯑꯗꯨꯒ ꯃꯁꯥ ꯈꯛꯇꯪ ꯁꯨꯝ ꯊꯥꯕꯅꯗꯤ ꯑꯩꯈꯣꯏ ꯄ꯭ꯔꯣꯕ꯭ꯂꯦꯝꯁꯤ ꯁꯣꯜꯕ ꯇꯧꯕ ꯌꯥꯔꯣꯏꯌꯦ꯫ ꯃꯅꯤꯄꯨꯔꯗ ꯉꯁꯤ ꯃꯥꯌꯣꯛꯅꯔꯤꯕ ꯄ꯭ꯔꯣꯕ꯭ꯂꯦꯝꯁꯤꯡꯁꯤꯒꯤ ꯔꯨꯠ ꯀꯣꯖꯁꯦ ꯑꯩꯈꯣꯏ ꯌꯥꯝꯅ ꯐꯖꯅ ꯃꯁꯤ ꯀ꯭ꯂꯤꯌꯥꯔ ꯑꯣꯏꯅ ꯑꯩꯈꯣꯏꯒꯤ ꯃꯥꯏꯟꯗ ꯃꯁꯤꯒꯤ ꯀ꯭ꯂꯤꯌꯥꯔ ꯑꯣꯏꯕ ꯀꯟꯁꯦꯞ ꯑꯃ ꯑꯩꯈꯣꯏꯒꯤ ꯃꯅꯤꯄꯨꯔꯤ ꯃꯤꯌꯥꯝ ꯄꯨꯝꯅꯃꯛꯁꯦ ꯑꯦꯀ꯭ꯔꯣꯁ ꯗꯤ ꯀꯝꯃꯨꯅꯤꯇꯤ ꯂꯥꯏꯟ ꯑꯩꯈꯣꯏ ꯚꯥꯞ ꯇꯥꯃꯤꯟꯅꯕ ꯆꯪꯉꯦ꯫ ꯑꯩꯈꯣꯏ ꯁꯤꯗꯩꯁꯤꯗ ꯍꯥꯟꯅ ꯃꯥꯡꯖꯧꯅꯅ ꯑꯩꯈꯣꯏꯒꯤ ꯁꯣꯁꯥꯏꯇꯤꯁꯦ, ꯃꯁꯤ ꯅꯥꯒꯥ, ꯃꯁꯤꯅ ꯀꯨꯀꯤ, ꯃꯁꯤꯅ ꯃꯩꯇꯩ, ꯃꯁꯤꯅ ꯄꯥꯉꯟ ꯍꯥꯏꯅ ꯂꯣꯏꯅ ꯑꯩꯈꯣꯏ ꯀꯩꯅꯣ ꯇꯧꯔꯒ ꯂꯩꯈ꯭ꯔꯦꯕꯀꯣ, ꯈꯥꯏꯗꯣꯛꯅꯗꯅ ꯂꯩꯈ꯭ꯔꯦꯕ꯫ ꯃꯁꯤꯃꯛꯁꯨ ꯑꯩꯈꯣꯏꯒꯤ ꯁꯤꯗꯩꯁꯤꯗ ꯁꯥꯟꯅꯔꯤꯕ ꯒꯦꯝꯁꯦ ꯃꯁꯤꯒꯤ ꯃꯥꯁꯇꯔꯁꯤꯡꯁꯤꯒꯤ ꯑꯄꯥꯝꯕ ꯑꯣꯏꯔꯝꯕ ꯌꯥꯏꯑꯕ꯫ ꯑꯗꯨꯅ ꯃꯔꯝ ꯑꯣꯏꯔꯒ ꯃꯁꯤꯒꯤ ꯚꯤꯛꯇꯤꯝ ꯑꯣꯏꯔꯕꯅꯦ ꯍꯥꯏꯕꯁꯦ ꯅꯥꯒꯥꯁꯤꯡꯁꯨ ꯉꯁꯤꯗꯤ ꯃꯤꯀꯞ ꯊꯣꯛꯄ ꯃꯇꯝ ꯑꯣꯏꯔꯕ꯭ꯔꯥ ꯁꯤꯅꯤꯗ꯫ ꯅꯥꯒꯥꯁꯤꯡꯁꯨ ꯃꯇꯝ ꯁꯥꯡꯅꯒꯤ ꯃꯃꯥꯡꯗꯒꯤ ꯅꯥꯒꯥꯒꯤ ꯑꯣꯏꯕ ꯑꯄꯨꯟꯕ ꯂꯩꯄꯥꯛ ꯑꯃ ꯁꯦꯝꯕꯒꯤ ꯑꯩꯈꯣꯏ ꯃꯨꯞꯃꯦꯟꯁꯦ ꯅꯥꯒꯥ ꯏꯆꯤꯟ ꯏꯅꯥꯎ ꯖꯦꯅꯦꯔꯦꯁꯟ ꯀꯌꯥ ꯁꯦꯀ꯭ꯔꯤꯐꯥꯏꯁ ꯇꯧꯗꯨꯅ ꯁꯤꯗ ꯁꯨꯝ ꯂꯥꯛꯈꯤꯕꯒꯤ ꯑꯗꯨꯒꯤ ꯂꯤꯒꯦꯁꯤꯗꯨꯗ ꯁꯨꯝ ꯑꯩꯈꯣꯏꯒꯤ ꯍꯣꯡꯕ ꯉꯝꯗꯕ ꯋꯥꯈꯜ ꯑꯃꯗ ꯁꯨꯝ ꯂꯩꯕ ꯇꯥꯔꯒꯗꯤ ꯑꯩꯈꯣꯏ ꯂꯣꯏꯅꯃꯛ ꯏꯔꯨꯞꯃꯤꯟꯅꯒꯗꯧꯔꯤꯕ꯭ꯔꯥ, ꯃꯗꯨꯒꯤ ꯚꯤꯛꯇꯤꯝꯁꯦ ꯑꯩꯈꯣꯏ ꯂꯣꯏꯅ ꯑꯣꯏꯃꯤꯟꯅꯗꯧꯔꯤꯕ꯭ꯔꯥ ꯍꯥꯏꯕꯁꯦ ꯉꯁꯤꯒꯤ ꯖꯦꯅꯦꯔꯦꯁꯟꯒꯤ ꯅꯥꯒꯥ ꯏꯆꯤꯜ ꯏꯅꯥꯎꯁꯤꯡꯅ ꯋꯥꯈꯜ ꯈꯟꯊꯕ ꯃꯇꯝ ꯌꯧꯗ꯭ꯔꯤꯕ꯭ꯔꯥ? ꯑꯩꯈꯣꯏꯅ ꯁꯨꯝ ꯇꯥꯖꯕꯗ ꯑꯩꯈꯣꯏ ꯅꯥꯒꯥꯁꯤꯡꯒꯤ ꯃꯔꯛꯇꯁꯨ ꯑꯩꯈꯣꯏ ꯏꯁꯇꯔꯟ ꯐ꯭ꯂꯦꯡꯛ ꯀꯥꯏꯅ, ꯏꯁꯇꯔꯟ ꯐ꯭ꯂꯦꯡꯛ ꯀꯥꯏꯅ, ꯑꯗꯣ ꯏꯁꯇꯔꯟ ꯐ꯭ꯂꯦꯡꯛ ꯍꯥꯏꯕ ꯒ꯭ꯔꯨꯞꯁꯦ ꯃꯁꯤ ꯑꯩꯈꯣꯏ ꯅꯥꯒꯥꯒꯤ NSCNꯒꯤ ꯃꯔꯛꯇꯒꯤ ꯀꯅꯥꯒꯨꯝꯕ ꯀꯥꯡꯕꯨ ꯈꯔ ꯑꯁꯣꯝ ꯅꯥꯀꯟꯗ ꯑꯩꯈꯣꯏ ꯊꯝꯕ ꯑꯗꯨꯒꯨꯝꯕ ꯀꯥꯡꯂꯨꯞ ꯍꯥꯏꯇꯥꯔꯦ꯫ ꯃꯣꯏ ꯃ꯭ꯌꯥꯟꯃꯥꯔ ꯁꯥꯏꯠ ꯑꯁꯣꯝꯗ, ꯆꯥꯏꯅꯥ ꯁꯥꯏꯠ ꯑꯁꯣꯝꯗ ꯊꯝꯕ ꯀꯥꯡꯂꯨꯞ ꯍꯥꯏꯇꯥꯔꯦ꯫ ꯃꯗꯨ ꯑꯔꯤꯕ ꯀꯥꯡꯕꯨ ꯑꯗꯨꯒꯨꯝꯕꯗꯨ ꯑꯣꯏꯕ꯭ꯔꯥ? Subject to correction and confirmation, ꯑꯩ ꯌꯥꯝ ꯈꯪꯅ ꯍꯥꯏꯖꯕꯗꯤ ꯅꯠꯇꯦ꯫ ꯃꯗꯨꯒ ꯑꯩꯈꯣꯏꯒꯤ KNFBꯁꯤꯒ ꯑꯅꯤꯒꯤ ꯃꯔꯛꯇ ꯑꯟꯗꯔꯁ꯭ꯇꯦꯟꯗꯤꯡ ꯂꯩꯅꯩ ꯍꯥꯏꯕꯒꯨꯝꯕ ꯑꯃꯁꯨ, ꯈꯨꯌꯦꯛꯀ ꯄꯤꯅꯅ ꯁꯥꯏꯟ ꯇꯧꯅꯩ ꯍꯥꯏꯕꯒꯨꯝꯕ ꯑꯃꯁꯨ ꯇꯥꯔꯤ꯫ ꯑꯗꯨ ꯑꯣꯏꯇꯥꯔꯒꯗꯤ KNFB ꯍꯥꯏꯕꯁꯤꯗꯤ 2013ꯗ KNF ꯏꯟꯗꯤꯌꯥꯗꯒꯤ, ꯏꯟꯗꯤꯌꯥꯗ ꯂꯩꯕ, ꯁꯣꯔꯤ, KNA ꯏꯟꯗꯤꯌꯥꯗꯒꯤ ꯈꯥꯏꯗꯣꯛꯈꯤꯕꯅꯦꯕ KNAB ꯍꯥꯏꯔꯤꯁꯤ 2013ꯗ꯫ ꯑꯗꯨꯅ ꯏꯟꯗꯤꯌꯥꯒꯤꯗꯤ ꯁꯣꯝꯗ ꯁꯨꯗ ꯂꯩꯔꯦ, ꯁꯣꯝ ꯅꯥꯀꯟꯒꯤꯗꯤ ꯁꯨꯗ ꯂꯩꯕ ꯅꯠꯇꯦꯗꯅ꯫ ꯑꯗꯨꯅ ꯏꯟꯗꯤꯌꯥꯒꯤ ꯂꯩꯔꯤꯕ ꯀꯥꯡꯕꯨꯁꯤꯡꯁꯤꯒ ꯑꯅꯤꯁꯦ ꯑꯩꯈꯣꯏ ꯀꯩꯅꯣ ꯂꯩꯕ꯭ꯔꯥ, ꯃ꯭ꯌꯥꯟꯃꯥꯔꯒꯤ ꯏꯟꯇꯔꯦꯁ, ꯖꯤꯑꯣ ꯄꯣꯂꯤꯇꯤꯀꯦꯜ ꯏꯟꯇꯔꯦꯁꯇ ꯄꯨꯟꯅ ꯖꯣꯏꯟ ꯚꯦꯟꯆꯔꯒꯤ ꯀꯩꯅꯣ ꯂꯩꯕ꯭ꯔꯥ, ꯃꯤꯂꯤꯇꯔꯤ ꯖꯣꯏꯟ ꯚꯦꯟꯆꯔꯒꯨꯝꯕꯒꯤ ꯑꯦꯠꯃꯣꯁꯐꯤꯌꯔ ꯂꯩꯕ꯭ꯔꯥ? ꯑꯗꯨꯒꯤ ꯀꯥꯡꯕꯨꯗꯨꯒ ꯍꯧꯖꯤꯛꯀꯤ ꯁꯣꯝ ꯅꯥꯀꯟꯗ ꯂꯩꯔꯤꯕꯁꯤꯒ ꯑꯃꯨꯛꯀ ꯑꯟꯗꯔꯁ꯭ꯇꯦꯟꯗꯤꯡ ꯂꯩꯅꯩ ꯍꯥꯏꯔꯒꯗꯤ, ꯋꯤꯊꯤꯟ ꯗ ꯅꯥꯒꯥ ꯑꯣꯜꯁꯣ ꯑꯩꯈꯣꯏ ꯁꯤꯗꯩꯁꯤꯗ ꯇꯣꯉꯥꯟ ꯇꯣꯉꯥꯟꯕ ꯐ꯭ꯔꯦꯒꯃꯦꯟꯇꯦꯁꯟꯁ ꯃꯌꯥꯝ ꯑꯃꯈꯛꯀꯤ, ꯐ꯭ꯔꯦꯛꯁꯅꯦꯜ ꯃꯌꯥꯝ ꯑꯃꯈꯛꯀꯤ ꯀ꯭ꯔꯥꯏꯁꯤꯁꯁꯦ ꯑꯥꯔꯇꯤꯀꯨꯂꯦꯠ ꯇꯧꯕꯒꯤ ꯄꯣꯠ ꯑꯃꯈꯛ ꯅꯥꯒꯥꯁꯨ ꯉꯁꯤ ꯐꯦꯁ ꯇꯧꯔꯛꯑꯕꯅꯦꯕ꯫ ꯁꯤꯒꯤ ꯃꯇꯝꯁꯤꯗ ꯐꯥꯎꯕ ꯅꯥꯒꯥꯁꯤꯡꯅ ꯑꯩꯈꯣꯏ ꯂꯩꯃꯤꯟꯅꯔꯤꯕ, ꯊꯥꯗꯣꯛꯅꯕ ꯌꯥꯔꯔꯣꯏꯗꯕ, ꯑꯩꯈꯣꯏ ꯍꯤꯡꯃꯤꯟꯅꯗꯕ ꯌꯥꯔꯔꯣꯏꯗꯕ, ꯑꯩꯈꯣꯏ ꯁꯤꯗꯩꯁꯤꯗ ꯑꯃꯒ ꯑꯃꯒ ꯑꯩꯈꯣꯏ ꯂꯥꯞꯊꯣꯛꯅꯕ ꯌꯥꯔꯔꯣꯏꯗꯕ ꯑꯩꯈꯣꯏꯒꯤ ꯃꯤꯌꯥꯝꯁꯦ ꯁꯤꯒꯤ ꯃꯔꯛꯇ ꯑꯩꯈꯣꯏꯒꯤ ꯀꯃꯟ ꯐ꯭ꯌꯨꯆꯔ ꯑꯃꯒꯤ, ꯑꯩꯈꯣꯏ ꯀꯃꯟ ꯗꯦꯁꯇꯤꯅꯤ ꯑꯃꯒꯤ ꯋꯥꯈꯜꯁꯦ ꯁꯤꯗꯩꯁꯤꯗ ꯑꯩꯈꯣꯏ ꯁ꯭ꯇꯦꯟ ꯇꯧꯃꯤꯟꯅꯕ ꯃꯇꯝ ꯌꯧꯗ꯭ꯔꯕ꯫ ꯑꯣꯟ ꯗ ꯑꯅꯗꯔ ꯍꯦꯟ, ꯀꯨꯀꯤꯁꯤꯡꯁꯨ ꯉꯁꯤꯗꯤ ꯚꯥꯞ ꯇꯥꯗꯕ ꯌꯥꯏ꯫ ꯍꯌꯦꯡ ꯃꯇꯝ ꯑꯃꯗꯗꯤ ꯃꯈꯣꯏꯁꯨ ꯃꯁꯤꯒꯤ ꯚꯤꯛꯇꯤꯝ ꯃꯈꯣꯏꯁꯨ ꯑꯣꯏꯔꯀꯥꯟꯗ, ꯚꯤꯛꯇꯤꯝꯅꯦ ꯍꯥꯏꯕꯁꯦ ꯑꯟꯗꯔꯁ꯭ꯇꯦꯟ ꯇꯧꯔꯀꯥꯟꯗ ꯚꯥꯞ ꯇꯥꯔꯛꯄ ꯌꯥꯏ꯫ ꯉꯁꯤꯒꯤ ꯃꯩꯇꯩꯁꯤꯡꯁꯨ ꯃꯗꯨꯒꯤ ꯚꯤꯛꯇꯤꯝ ꯑꯩꯈꯣꯏ ꯑꯣꯜꯔꯦꯗꯤ ꯑꯣꯏꯔꯕꯅꯤ ꯍꯥꯏꯕꯁꯦ ꯃꯩꯇꯩ ꯏꯆꯤꯜ ꯏꯅꯥꯎꯁꯤꯡꯁꯨ ꯚꯥꯞ ꯇꯥꯃꯤꯟꯅꯕ ꯑꯃ ꯆꯪꯉꯤ꯫ ꯑꯗꯨꯒ ꯑꯩꯈꯣꯏ ꯍꯧꯖꯤꯛꯁꯦ ꯀꯨꯀꯤꯒ ꯃꯩꯇꯩꯒꯇ ꯅꯠꯇꯦ, ꯀꯨꯀꯤꯒ ꯅꯥꯒꯥꯒꯇ ꯅꯠꯇꯦ, ꯃꯩꯇꯩꯒ ꯄꯥꯉꯟꯒꯒꯤ ꯃꯔꯛꯇꯁꯨ ꯃꯤꯁꯑꯟꯗꯔꯁ꯭ꯇꯦꯟꯗꯤꯡ ꯀ꯭ꯔꯤꯌꯦꯠ ꯇꯧꯅꯅꯕꯒꯤꯗꯃꯛꯇ ꯉꯥꯏꯍꯥꯛ ꯂꯩꯇꯅ ꯑꯥꯔꯇꯤꯀꯨꯂꯦꯠ ꯇꯧꯅꯅꯕ ꯍꯣꯠꯅꯕ ꯏꯂꯤꯃꯦꯟꯠꯁꯤꯡ ꯊꯣꯔꯛꯏ, ꯂꯩꯔꯤꯕ ꯏꯂꯤꯃꯦꯟꯠ ꯈꯔ꯫ ꯁꯤꯁꯤꯡꯁꯤ ꯃꯈꯣꯏꯒꯤ ꯃꯔꯨꯝꯗ ꯀꯅꯥ ꯀꯅꯥ ꯂꯩꯕꯖꯥꯠꯅꯣꯁꯦ ꯑꯩꯈꯣꯏ ꯃꯤꯌꯥꯝꯅꯁꯨ ꯂꯣꯏ ꯈꯪꯉꯦꯕꯀꯣ꯫ ꯃꯈꯣꯏꯁꯤꯡꯁꯤ ꯑꯩꯈꯣꯏ ꯁꯤꯗꯩꯁꯤꯗ ꯂꯩꯃꯤꯟꯅꯔꯤꯕ ꯑꯃꯠꯇ ꯑꯣꯏꯕ ꯀꯥꯡꯂꯨꯞ ꯉꯥꯛꯇꯅꯦ ꯍꯥꯏꯕꯁꯦ ꯑꯩꯈꯣꯏꯅ ꯈꯪꯉꯦꯕ꯫ ꯑꯗꯨ ꯑꯣꯏꯇꯥꯔꯒꯗꯤ ꯑꯩꯈꯣꯏꯅ ꯉꯁꯤ ꯃꯅꯤꯄꯨꯔ ꯈꯨꯟꯅꯥꯏꯅ ꯑꯩꯈꯣꯏ ꯐ꯭ꯌꯨꯆꯔꯒꯤꯗꯃꯛꯇ ꯑꯩꯈꯣꯏꯅ ꯗꯔꯀꯥꯔ ꯂꯩꯔꯤꯁꯤ ꯀꯩꯅꯣ ꯍꯥꯏꯀꯥꯟꯗ, ꯑꯩꯈꯣꯏꯒꯤ ꯄꯣꯂꯤꯇꯤꯀꯦꯜ ꯗꯥꯏꯅꯥꯃꯤꯛꯁꯁꯦ ꯑꯩꯈꯣꯏ ꯆꯦꯟꯖ ꯇꯧꯗ꯭ꯔꯕꯗꯤ ꯌꯥꯔꯣꯏꯕ꯫ ꯃꯅꯤꯄꯨꯔꯁꯤꯒꯤ ꯇꯣꯉꯥꯟ ꯇꯣꯉꯥꯟꯕ ꯃꯥꯒꯤ ꯖꯤꯑꯣ ꯄꯣꯂꯤꯇꯤꯀꯦꯜ ꯏꯟꯇꯔꯦꯁꯇ ꯑꯩꯈꯣꯏ ꯃꯁꯦꯜ ꯑꯃꯠꯇ ꯇꯤꯟꯅꯕ ꯌꯥꯗꯅꯕ ꯈꯥꯏꯗꯣꯛꯅꯍꯟꯅꯅꯕꯒꯤ ꯄꯣꯂꯤꯁꯤ ꯑꯃ ꯑꯩꯈꯣꯏ ꯁꯤꯗꯩꯁꯤꯗ ꯑꯩꯈꯣꯏ ꯃꯁꯦꯜ ꯈꯠꯅꯕꯗ ꯈꯨꯗꯛ ꯈꯨꯗꯛꯇ ꯁꯣꯜꯕ ꯇꯧꯕ ꯌꯥꯕ ꯄꯣꯠ ꯃꯌꯥꯝ ꯑꯃ ꯇꯧꯗꯕꯤꯗ ꯈꯠꯅꯕ ꯁꯨꯝ ꯀꯟꯇꯤꯅ꯭ꯌꯨꯏꯇꯤ ꯊꯝꯃꯤꯕꯁꯦ, ꯃꯁꯤꯒꯤ ꯑꯣꯏꯕ ꯅꯨꯡꯒꯤ ꯃꯥꯒꯤ ꯄꯣꯂꯤꯇꯤꯀꯦꯜ ꯃꯣꯇꯤꯐ, ꯃꯥꯒꯤ ꯖꯤꯑꯣ ꯄꯣꯂꯤꯇꯤꯀꯦꯜ ꯃꯣꯇꯤꯐ ꯂꯩꯕꯒꯤꯅꯤ ꯍꯥꯏꯕꯁꯤ ꯐꯥꯎꯕ ꯔꯤꯌꯦꯂꯥꯏꯁ ꯇꯧꯕ ꯉꯝꯗ꯭ꯔꯒꯗꯤ ꯑꯩꯈꯣꯏ ꯐ꯭ꯌꯨꯆꯔ ꯀꯥꯏꯗꯅꯣ, ꯑꯩꯈꯣꯏ ꯀꯗꯥꯏꯗ ꯍꯤꯡꯒꯗꯣꯏꯅꯣ? ꯑꯗꯨ ꯑꯣꯏꯇꯥꯔꯒꯗꯤ ꯑꯩꯈꯣꯏꯒꯤ ꯐ꯭ꯌꯨꯆꯔꯁꯦ ꯍꯤꯡꯁꯦ ꯍꯥꯏꯕ ꯇꯥꯔꯒꯗꯤ ꯑꯗꯨꯒꯤ ꯄꯣꯂꯤꯇꯤꯛꯁ ꯁꯥꯟꯅꯔꯤꯕꯁꯤꯡ ꯑꯗꯨꯒꯤ ꯄꯄꯦꯠ ꯑꯣꯏꯅ ꯑꯩꯈꯣꯏꯅ ꯁꯤꯗ ꯄꯣꯂꯤꯇꯤꯀꯦꯜ ꯋꯥꯔꯛ ꯇꯧꯕꯅꯗꯤ, ꯄꯣꯂꯤꯇꯤꯀꯦꯜ ꯂꯤꯗꯔꯁꯤꯞ ꯁꯤꯗ ꯂꯩꯕꯅꯗꯤ ꯑꯩꯈꯣꯏꯒꯤ ꯐ꯭ꯌꯨꯆꯔ ꯀꯗꯥꯏꯗ ꯊꯣꯔꯛꯀꯗꯣꯏꯅꯣ? ꯑꯗꯨꯅ ꯑꯩꯈꯣꯏꯅ ꯍꯧꯖꯤꯛ ꯂꯩꯔꯤꯕ ꯔꯤꯖꯤꯝꯁꯤꯗ ꯑꯩꯈꯣꯏꯅ ꯇꯤꯈꯠꯇꯅ ꯉꯥꯡꯉꯁꯨ, ꯃꯌꯥꯝ ꯑꯃ ꯉꯥꯡꯉꯁꯨ, ꯃꯌꯥꯝ ꯑꯃ ꯆꯩꯔꯁꯨ, ꯑꯩꯈꯣꯏꯒꯤ ꯑꯉꯥꯡ ꯄꯔꯥ ꯐꯥꯔꯔꯣꯏꯗꯕ, ꯃꯥꯒꯤ ꯂꯦꯚꯦꯜꯗꯨꯅ ꯈꯪꯕ ꯉꯝꯃꯔꯣꯏꯗꯕ, ꯈꯪꯕ ꯌꯥꯔꯔꯣꯏꯗꯕ ꯑꯦꯔꯤꯌꯥ ꯑꯃꯗ ꯑꯩꯈꯣꯏꯅ ꯃꯌꯥꯝ ꯑꯃ ꯉꯥꯡꯉꯒ ꯑꯉꯥꯡꯗꯨ ꯍꯦꯟꯅ ꯄꯪꯁꯜꯂꯛꯄ, ꯑꯗꯩ ꯎꯄꯥꯏ ꯂꯩꯇꯅ ꯐꯨꯔꯒꯁꯨ ꯀꯞꯄꯒ ꯇꯣꯛꯄ, ꯑꯗꯒꯤ ꯁꯥꯎꯅꯔ ꯇꯣꯛꯄ, "ꯅꯪ ꯑꯩꯉꯣꯟꯗ ꯐꯨꯔꯤ ꯀꯩꯒꯤꯅꯣꯅ" ꯑꯩꯈꯣꯏ ꯃꯁꯦꯜ ꯑꯃꯨꯛ ꯈꯠꯅꯔꯒ ꯇꯣꯛꯄꯒꯤ ꯑꯗꯨꯅ ꯐꯤꯕꯝꯁꯦ ꯑꯗꯨꯝ ꯇꯥꯒꯅꯦꯕ꯫ ꯑꯗꯨ ꯑꯣꯏꯇꯥꯔꯒꯗꯤ ꯑꯩꯅ ꯍꯝꯕꯜꯂꯤ ꯑꯩꯈꯣꯏ ꯃꯅꯤꯄꯨꯔꯒꯤ ꯃꯤꯌꯥꯝꯗ ꯑꯩꯅ ꯉꯁꯤꯒꯤ ꯃꯦꯗꯤꯌꯝꯁꯤꯒꯤ ꯈꯨꯗꯣꯡꯆꯥꯕ ꯂꯧꯖꯔꯒ ꯑꯩ ꯋꯥꯔꯗ ꯑꯃ ꯑꯅꯤꯇꯪꯒ ꯍꯥꯞꯆꯤꯟꯖꯔꯝꯒꯦꯕꯀꯣ꯫ ꯃꯇꯝꯒꯤ ꯀꯟꯁꯇ꯭ꯔꯦꯟꯕꯨꯗꯤ ꯂꯩꯔꯝꯒꯅꯤ, ꯑꯗꯨꯕꯨ ꯑꯩ ꯉꯁꯤꯁꯤ ꯌꯥꯝꯅ ꯃꯁꯤ ꯍꯥꯏꯅꯤꯡꯕ ꯄꯣꯠ ꯑꯃ ꯂꯩ꯫ ꯑꯩꯈꯣꯏꯒꯤ ꯃꯤꯌꯥꯝꯁꯦ, ꯁꯤꯇꯤꯖꯦꯟꯁꯤꯡꯁꯦ, ꯉꯁꯤ ꯄ꯭ꯔꯣꯕ꯭ꯂꯦꯝ ꯊꯣꯛꯑꯀꯥꯟꯗ ꯂꯝꯕꯤꯗ ꯊꯣꯔꯛꯑꯒ ꯕ꯭ꯂꯥ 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 ꯑꯩꯈꯣꯏ ꯄꯦꯟꯗꯕꯒꯤ ꯂꯥꯎꯔꯤ, ꯁꯦꯟꯇꯤꯃꯦꯟ ꯐꯨꯗꯣꯛꯇꯅ ꯉꯥꯡꯉꯤꯕ꯫ ꯑꯗꯣ ꯍꯌꯦꯡꯗꯤ ꯑꯩꯈꯣꯏꯒꯤ ꯄ꯭ꯔꯣꯕ꯭ꯂꯦꯝ ꯀꯔꯤꯅꯣ ꯍꯥꯏꯕꯁꯤ ꯀꯥꯎꯈ꯭ꯔꯅꯦꯕ꯫ ꯑꯩꯈꯣꯏꯒꯤ ꯏꯅꯦꯃꯤ ꯀꯅꯥꯅꯣ ꯍꯥꯏꯕꯁꯦ ꯀꯥꯎꯈ꯭ꯔꯅꯦꯕ꯫ ꯑꯩꯈꯣꯏꯒꯤ ꯏꯅꯦꯃꯤꯁꯦ ꯑꯩꯈꯣꯏ ꯁꯤꯗ ꯂꯩꯃꯤꯟꯅꯔꯤꯕ ꯏꯆꯤꯜ ꯏꯅꯥꯎꯁꯤꯡꯁꯤ ꯅꯠꯇꯦ꯫ ꯑꯩꯈꯣꯏ ꯏꯆꯤꯜ ꯏꯅꯥꯎ ꯃꯌꯥꯝꯁꯦ ꯈꯠꯅꯍꯟꯅꯅꯕꯒꯤ ꯄꯣꯂꯤꯁꯤ ꯁꯥꯟꯅꯔꯤꯕ ꯀꯥꯡꯕꯨꯁꯦ ꯑꯩꯈꯣꯏ ꯏꯅꯦꯃꯤꯅꯤꯁꯦ ꯑꯩꯈꯣꯏ ꯃꯌꯥꯝꯁꯦ ꯀꯥꯎꯋꯦꯕ ꯍꯦꯛꯇ꯫ ꯑꯗꯨ ꯑꯣꯏꯇꯥꯔꯒꯗꯤ ꯑꯩꯈꯣꯏꯒꯤ ꯏꯅꯦꯃꯤꯁꯦ ꯃꯥꯌꯣꯛꯅꯅꯕ ꯑꯩꯈꯣꯏꯒꯤ ꯑꯣꯏꯕ ꯀꯃꯟ ꯁ꯭ꯇ꯭ꯔꯦꯇꯦꯖꯤ ꯀꯔꯤꯅꯣ ꯍꯥꯏꯕꯁꯦ ꯑꯩꯈꯣꯏ ꯈꯜꯂꯔꯣꯏꯕ꯫ ꯑꯗꯨ ꯑꯣꯏꯔꯗꯤ ꯑꯩꯈꯣꯏꯒꯤ ꯄꯣꯂꯤꯇꯤꯀꯦꯜ ꯗꯥꯏꯅꯥꯃꯤꯛꯁ ꯑꯃ ꯆꯦꯟꯖ ꯇꯧꯕ ꯆꯪꯉꯦꯕ꯫ ꯀꯔꯝꯕ ꯗꯥꯏꯅꯥꯃꯤꯛꯁ? ꯑꯩꯈꯣꯏꯒꯤ ꯁꯥꯟꯅꯔꯤꯕ ꯖꯤꯑꯣ ꯄꯣꯂꯤꯇꯤꯛꯁꯁꯤꯗ ꯑꯩꯈꯣꯏꯕꯨ ꯗꯤꯚꯥꯏꯠ ꯇꯧꯅꯅꯕ, ꯑꯩꯈꯣꯏꯒꯤ ꯂꯝꯁꯦ ꯃꯁꯤ ꯊꯨꯒꯥꯏꯅꯕ, ꯑꯩꯈꯣꯏ ꯖꯦꯅꯦꯔꯦꯁꯟꯁꯦ ꯃꯁꯤ ꯍꯥꯠꯇꯣꯛꯅꯅꯕ ꯇꯧꯔꯛꯏꯕ ꯁꯤꯒꯤ ꯂꯥꯛꯏꯕ ꯂꯥꯂꯣꯡꯁꯦ, ꯃꯁꯤ ꯆꯞ ꯆꯥꯅ ꯆꯦꯛ ꯑꯦꯟ ꯕꯦꯂꯦꯟꯁ, ꯑꯗꯨꯒ ꯑꯩꯈꯣꯏꯒꯤ ꯐ꯭ꯌꯨꯆꯔꯁꯦ ꯄ꯭ꯔꯣꯇꯦꯛ ꯇꯧꯕ ꯉꯝꯕ, that kind of political power centre ꯑꯃ ꯂꯝꯗꯝꯁꯤꯗ ꯏꯟꯁꯇꯣꯜ ꯇꯧꯅꯅꯕꯒꯤꯗꯃꯛꯇ ꯑꯩꯈꯣꯏ ꯒ꯭ꯔꯥꯁꯔꯨꯠ ꯂꯦꯚꯦꯜꯗꯒꯤ ꯑꯩꯈꯣꯏꯒꯤ ꯁꯤꯇꯤꯖꯦꯟꯁꯤꯡꯁꯤꯒꯤ ꯑꯣꯏꯕ ꯑꯦꯛꯇꯤꯚ ꯄꯥꯔꯇꯤꯁꯤꯄꯦꯁꯟ ꯆꯪꯉꯦꯕ꯫ ꯑꯩꯈꯣꯏ ꯁꯤꯇꯤꯖꯦꯟꯁꯤꯡꯁꯤꯒꯤ ꯑꯣꯏꯕ ꯐꯣꯔꯋꯥꯔꯗ ꯂꯨꯀꯤꯡ ꯑꯣꯏꯕ ꯑꯗꯨꯒꯨꯝꯕ ꯀꯩꯅꯣ ꯆꯪꯉꯦꯕ, ꯃꯨꯚ ꯆꯪꯉꯦꯕ꯫ ꯑꯩꯈꯣꯏꯒꯤ ꯂꯩꯔꯤꯕ ꯗꯤꯐ꯭ꯔꯦꯟꯁꯦꯁ ꯃꯌꯥꯝꯁꯦ ꯊꯨꯒꯥꯏꯅꯅꯕ, ꯀꯝꯃꯨꯅꯤꯇꯤ ꯂꯥꯏꯟꯗ ꯂꯩꯔꯤꯕ ꯁꯦꯝꯒꯠꯈ꯭ꯔꯤꯕ ꯄꯟ ꯃꯌꯥꯝꯁꯦ ꯊꯨꯒꯥꯏꯔꯀꯥꯟꯗ ꯑꯩꯈꯣꯏ ꯃꯁꯦꯟꯒꯤ ꯑꯣꯏꯕ ꯑꯗꯨꯒꯨꯝꯕ ꯌꯨꯅꯤꯇꯤ ꯑꯃꯈꯛꯀꯤ ꯑꯣꯏꯕ ꯃꯨꯚꯃꯦꯟꯗꯣ ꯃꯗꯨ ꯁꯦꯝꯒꯠꯅꯅꯕ ꯑꯩꯈꯣꯏꯒꯤ ꯑꯥꯔꯇꯤꯀꯨꯂꯦꯁꯟ ꯆꯪꯉꯤ, ꯋꯥꯛ ꯆꯪꯉꯤ, ꯑꯣꯔꯒꯅꯥꯏꯖꯦꯁꯟ ꯆꯪꯉꯦꯕ꯫ ꯑꯗꯨꯅ ꯁꯤꯒꯤ ꯋꯥꯈꯜꯂꯣꯟ ꯁꯤꯗꯩꯁꯤꯗ ꯑꯩꯈꯣꯏꯒꯤ ꯂꯝꯗꯝꯁꯤꯗ ꯂꯩꯔꯤꯕ ꯀꯥꯡꯂꯨꯞ ꯈꯨꯗꯤꯡꯃꯛꯀꯤ ꯃꯤꯌꯥꯝꯁꯤꯅ ꯀꯝꯃꯨꯅꯤꯇꯤ ꯂꯥꯏꯟꯗ ꯑꯩꯈꯣꯏ ꯁꯤꯗꯩꯁꯤꯗ ꯑꯩꯈꯣꯏ ꯍꯨ ꯇꯣꯛꯁꯤꯛ ꯑꯣꯏꯕ ꯑꯥꯏꯗꯤꯌꯣꯂꯣꯖꯤ ꯃꯌꯥꯝ ꯑꯃ ꯆꯥꯁꯜꯂꯨꯔꯒ ꯄꯤꯛꯈ꯭ꯔꯕ ꯂꯝꯗꯝ ꯃꯆꯦꯠ ꯁꯤꯗꯩꯁꯤꯗ ꯑꯩꯈꯣꯏ ꯃꯁꯦꯟꯁꯤꯒꯤ ꯐ꯭ꯌꯨꯆꯔꯁꯦ ꯃꯥꯡꯅꯅꯕꯒꯤ ꯇꯣꯉꯥꯟ ꯇꯣꯉꯥꯟꯕ ꯂꯥꯂꯣꯡ ꯃꯌꯥꯝ ꯑꯃꯁꯨ ꯃꯈꯥ ꯇꯥꯅ ꯂꯥꯛꯄ ꯌꯥꯏꯑꯕ꯫ ꯑꯩꯈꯣꯏꯁꯨ ꯇꯣꯉꯥꯟ ꯇꯣꯉꯥꯟꯕ ꯁꯣꯔꯁꯇꯒꯤ ꯇꯥꯖꯕ ꯃꯌꯥꯝ ꯑꯃ ꯂꯩ꯫ ꯑꯔꯣꯟꯕ ꯑꯃꯁꯨꯡ ꯑꯐꯣꯡꯕ ꯂꯦꯚꯦꯜꯗ ꯈꯠꯅꯗ꯭ꯔꯤꯕ ꯀꯥꯡꯂꯨꯞ ꯃꯌꯥꯝꯁꯤꯁꯨ ꯈꯠꯅꯍꯟꯅꯅꯕ ꯑꯅꯧꯕ ꯂꯥꯂꯣꯡ ꯃꯌꯥꯝ ꯑꯃ ꯂꯥꯛꯄ ꯌꯥꯕꯒꯤ ꯑꯀꯤꯕꯁꯨ ꯂꯩꯌꯦꯕꯀꯣ꯫ ꯃꯁꯤ ꯑꯩꯈꯣꯏꯒꯤ ꯃꯤꯌꯥꯝꯁꯤꯅ ꯑꯩꯈꯣꯏ ꯏꯁꯥꯅ ꯏꯁꯥꯒꯤ ꯑꯣꯏꯕ ꯖꯦꯅꯦꯔꯦꯁꯟꯁꯦ, ꯃꯁꯤ ꯏꯁꯥꯅ ꯏꯁꯥꯕꯨ ꯖꯤꯅꯣꯁꯥꯏꯠ ꯇꯧꯖꯕꯒꯨꯝꯅ ꯊꯣꯛꯀꯗꯕ ꯑꯩꯈꯣꯏ ꯇꯥꯡꯀꯛ ꯑꯃ ꯂꯥꯛꯏ꯫ ꯌꯥꯝ ꯐꯖꯅ ꯑꯩꯈꯣꯏꯒꯤ ꯃꯤꯌꯥꯝꯁꯤꯅ ꯀꯤꯌꯔ ꯂꯧꯍꯧꯗ꯭ꯔꯒꯗꯤ ꯑꯩꯈꯣꯏ ꯐ꯭ꯌꯨꯆꯔꯁꯤ ꯌꯥꯝ ꯆꯃꯝꯅꯒꯗꯧꯔꯤ꯫ ꯑꯗꯨꯅ ꯉꯥꯏꯍꯥꯛ ꯉꯥꯏꯍꯥꯛꯀꯤ ꯑꯣꯏꯕ ꯑꯩꯈꯣꯏꯒꯤ ꯄꯦꯟꯗꯕꯒꯤ ꯈꯣꯜꯂꯥꯎ ꯈꯔ ꯂꯥꯎꯕ, ꯂꯝꯕꯤꯗ ꯈꯔ ꯑꯩꯈꯣꯏ ꯂꯥꯎꯈꯣꯡꯕ ꯁꯤꯈꯛꯅꯗꯤ ꯑꯩꯈꯣꯏꯒꯤ ꯑꯣꯏꯕ ꯑꯗꯨꯒꯨꯝꯕ ꯂꯩꯔꯤꯕ ꯀꯃꯟ ꯄ꯭ꯔꯣꯕ꯭ꯂꯦꯝꯁꯦ ꯃꯁꯤ ꯂꯧꯊꯔꯒ ꯃꯇꯝ ꯄꯨꯝꯅꯃꯛꯀꯤ ꯑꯣꯏꯕ ꯑꯩꯈꯣꯏ ꯁꯣꯂꯨꯁꯟ ꯑꯃ ꯄꯨꯔꯛꯄ ꯉꯝꯅꯤ ꯍꯥꯏꯕꯁꯦ ꯑꯩꯈꯣꯏ ꯃꯤꯌꯥꯝꯅ ꯊꯥꯖꯕꯤꯔꯤꯕ꯭ꯔꯥ, ꯊꯥꯖꯕꯤꯗ꯭ꯔꯕ꯭ꯔꯥ? ꯉꯁꯤ ꯅꯦꯄꯥꯜ ꯍꯣꯡꯈ꯭ꯔꯦ, ꯉꯁꯤ ꯕꯪꯒ꯭ꯂꯥꯗꯦꯁ ꯍꯣꯡꯈ꯭ꯔꯦ, ꯉꯁꯤ ꯃꯥꯂꯦꯝꯒꯤ ꯂꯩꯄꯥꯛ ꯀꯌꯥ ꯑꯃ ꯃꯤꯌꯥꯝꯒꯤ ꯃꯥꯁ ꯑꯞꯔꯥꯏꯖꯤꯡꯅ ꯃꯔꯝ ꯑꯣꯏꯔꯒ ꯍꯣꯡꯈ꯭ꯔꯦ꯫ ꯑꯩꯈꯣꯏꯒꯤ ꯃꯤꯌꯥꯝꯅ ꯑꯅꯧꯕ ꯑꯩꯈꯣꯏꯒꯤ ꯄꯣꯂꯤꯇꯤꯀꯦꯜ ꯗꯥꯏꯃꯦꯟꯁꯟ ꯑꯃꯒꯤꯗꯃꯛꯇ, ꯑꯅꯧꯕ ꯄꯣꯂꯤꯇꯤꯀꯦꯜ ꯗꯥꯏꯅꯥꯃꯤꯛꯁ ꯑꯃꯒꯤꯗꯃꯛꯇ ꯑꯩꯈꯣꯏ ꯋꯥꯈꯜ ꯈꯟꯕ ꯃꯇꯝ ꯌꯧꯗ꯭ꯔꯤꯕ꯭ꯔꯥ? ꯃꯁꯤ ꯋꯥꯍꯪꯁꯤ ꯑꯩ ꯑꯔꯣꯏꯕ ꯑꯣꯏꯅ ꯃꯅꯤꯄꯨꯔꯒꯤ ꯃꯤꯌꯥꯝꯗ ꯊꯝꯖꯒꯦ꯫ ꯁꯦꯀꯦꯟ 5ꯇ꯫